ꯁꯔꯠꯆꯟꯗ꯭ꯔ ꯁꯔꯃꯅ ꯌꯦꯡꯕꯤꯔꯤꯕ ꯄꯨꯝꯅꯃꯛꯄꯨ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅꯗ ꯈꯟꯅꯒꯗꯧꯔꯤꯕ ꯋꯥꯐꯝ ꯑꯁꯤ ꯃꯅꯤꯄꯨꯔ ꯌꯨꯅꯤꯚꯔꯁꯤꯇꯤꯗ ꯔꯤꯖꯔꯚꯦꯁꯟꯒꯤ ꯋꯥꯊꯣꯛꯅ ꯃꯔꯝ ꯑꯣꯏꯔꯀꯥꯟꯗ ꯑꯦꯀꯥꯗꯃꯤꯛ ꯑꯦꯠꯃꯣꯁꯐꯤꯌꯔ, ꯆꯞ ꯆꯥꯕ ꯇꯪꯗꯨ ꯂꯩꯇꯥꯕ ꯂꯥꯏꯔꯤꯛ ꯇꯝꯕꯒꯤ, ꯇꯥꯛꯄꯤ ꯇꯝꯕꯤꯕꯒꯤ ꯐꯤꯕꯝꯗ ꯍꯟꯖꯟꯕ ꯌꯥꯔꯛꯇꯕ, ꯌꯥꯗꯅ ꯂꯩꯔꯤꯕꯁꯤ ꯀꯃꯥꯏꯅ ꯇꯧꯗꯅ ꯍꯟꯖꯤꯜꯍꯟꯒꯗꯒꯦ ꯍꯥꯏꯕꯒꯤ ꯃꯇꯥꯡꯗꯨꯗ ꯈꯟꯅꯅꯕꯒꯤ ꯇꯥꯟꯖꯥꯅꯤ ꯉꯁꯤ ꯂꯧꯒꯗꯧꯔꯤꯕ꯫ ꯂꯣꯏꯅ ꯂꯣꯏꯅꯅ ꯉꯁꯤꯒꯤ ꯈꯟꯅꯕꯁꯤꯗ ꯁꯔꯨꯛ ꯌꯥꯒꯤꯗꯃꯛꯇ ꯂꯦꯡꯖꯟꯕꯤꯔꯤꯕ ꯒꯦꯁꯁꯤꯡ ꯑꯩ ꯃꯌꯥꯝꯃꯛꯅ ꯁꯛ ꯇꯥꯛꯆꯒꯦ꯫ ꯑꯩꯒꯤ ꯌꯦꯠ ꯏꯊꯪ ꯊꯪꯅ ꯐꯝꯕꯤꯔꯤꯕꯁꯤ Kh ꯇꯣꯝꯕ ꯁꯤꯡ, Professor, Department of Commerce, Manipur ꯌꯨꯅꯤꯚꯔꯁꯤꯇꯤꯅꯤ꯫ ꯑꯣꯖꯥꯕꯨ ꯇꯔꯥꯝꯅ ꯑꯣꯛꯆꯔꯤ꯫ ꯑꯗꯨꯒ ꯒꯦꯁ ꯑꯍꯨꯝꯒꯤ ꯃꯔꯛ ꯏꯊꯪ ꯊꯪꯅ ꯂꯩꯔꯤꯕꯁꯤ ꯖꯣꯁꯦꯐ ꯃꯥꯔ, President, All Tribal Student Union ꯃꯅꯤꯄꯨꯔꯅꯤ꯫ ꯖꯣꯁꯦꯐꯄꯨꯁꯨ ꯇꯔꯥꯝꯅ ꯑꯣꯛꯆꯔꯤ꯫ ꯑꯗꯨꯒ ꯑꯩꯒꯤ ꯍꯦꯛ ꯌꯦꯠꯇ ꯐꯝꯕꯤꯔꯤꯕꯁꯤꯅ N ꯁꯅꯥꯇꯣꯝꯕ, ꯑꯦꯗꯤꯇꯔ, ꯃꯅꯤꯄꯨꯔ ꯃꯦꯜꯅꯤ꯫ ꯇꯥꯃꯣꯕꯨꯁꯨ ꯇꯔꯥꯝꯅ ꯑꯣꯛꯆꯔꯤ꯫ ꯉꯁꯤꯒꯤ ꯏꯍꯥꯟ ꯍꯥꯟꯕꯁꯤ ꯖꯣꯁꯦꯐ ꯃꯥꯔꯗ ꯊꯝꯖꯕ ꯇꯥꯏ, ꯃꯗꯨꯗꯤ ꯍꯧꯖꯤꯛ ꯍꯧꯖꯤꯛꯁꯦ ꯇ꯭ꯔꯥꯏꯕꯦꯜ ꯁ꯭ꯇꯨꯗꯦꯟꯠꯒꯤ ꯃꯥꯏꯀꯩꯗꯒꯤ ꯔꯤꯖꯔꯚꯦꯁꯟꯒꯤ ꯃꯇꯥꯡꯁꯤ ꯌꯥꯝ ꯀꯟꯅ ꯈꯣꯡꯖꯪ ꯆꯪꯁꯤꯟꯗꯅ ꯍꯧꯖꯤꯛꯁꯤ ꯌꯥꯝ ꯀꯟꯅ ꯌꯨꯅꯤꯚꯔꯁꯤꯇꯤ ꯀꯦꯝꯄꯁ ꯊꯥꯗꯣꯛꯄ, ꯉꯔꯥꯡꯁꯨ ꯔꯦꯂꯤ ꯑꯃ ꯆꯠꯈ꯭ꯔꯦ꯫ ꯃꯁꯤꯒꯤ ꯃꯇꯥꯡꯁꯦ ꯑꯩꯅ ꯁ꯭ꯋꯥꯏꯗ ꯖꯣꯁꯦꯐꯇ ꯂꯥꯛꯆꯅꯤꯡꯕꯁꯦ, ꯁ꯭ꯇꯦꯠꯀꯤ ꯑꯩꯈꯣꯏꯒꯤ ꯀꯣꯇꯥ ꯍꯥꯏꯕ ꯇꯥꯔꯦ, ꯁ꯭ꯇꯦꯠꯀꯤ ꯀꯣꯇꯥꯗ ꯂꯩꯔꯤꯕ ꯐꯤꯕꯝꯁꯤ ꯆꯠꯅꯍꯜꯂꯨ ꯍꯥꯏꯕꯒꯤ ꯄꯣꯠꯇꯨꯅꯤ꯫ ꯃꯗꯨꯗꯤ 31% ꯁꯦꯗꯨꯜ ꯇ꯭ꯔꯥꯏꯕꯀꯤ, ꯑꯗꯨꯒ OBCꯒꯤ 17%, ꯑꯗꯨꯒ ꯁꯦꯗꯨꯜ ꯀꯥꯁꯀꯤ 2%ꯁꯤ ꯆꯠꯅꯍꯜꯂꯨ ꯍꯥꯏꯕꯗꯨꯅꯤ꯫ ꯖꯣꯁꯦꯐ, 2005ꯇꯒꯤꯗꯤ ꯁꯦꯟꯇ꯭ꯔꯦꯜ ꯌꯨꯅꯤꯚꯔꯁꯤꯇꯤ ꯑꯣꯟꯈ꯭ꯔꯦ ꯃꯅꯤꯄꯨꯔ ꯌꯨꯅꯤꯚꯔꯁꯤꯇꯤꯁꯦ, ꯑꯗꯨꯒ ꯁ꯭ꯋꯥꯏꯗ ꯁ꯭ꯇꯦꯠꯀꯤ ꯀꯣꯇꯥ ꯆꯠꯅꯍꯜꯂꯨ ꯔꯤꯖꯔꯚꯦꯁꯟꯒꯤ ꯃꯇꯥꯡꯁꯤ ꯍꯥꯏꯕꯁꯤ ꯀꯗꯥꯏ ꯐꯥꯎꯕ, ꯀꯔꯝꯕ ꯃꯑꯣꯡꯗ ꯃꯁꯤ ꯖꯁꯇꯤꯐꯥꯏ ꯇꯧꯕꯤꯅꯤꯡꯉꯤ, ꯖꯣꯁꯦꯐ? ꯖꯁꯇꯤꯐꯥꯏꯒꯤ ꯅꯠꯇꯕꯤꯗ, ꯂꯣ ꯍꯥꯏꯕ ꯑꯃ ꯂꯩ꯫ ꯍꯣꯏ꯫ ꯑꯩꯈꯣꯏꯁꯦ 2005ꯇꯒꯤ ꯑꯗꯨꯝ ꯂꯥꯛꯈꯤꯕꯁꯤꯗꯒꯤ ꯑꯗꯨꯝ ꯇꯞ ꯇꯞꯅ ꯑꯗꯨꯝ ꯂꯥꯛꯆꯕꯅꯤ꯫ ꯕꯥꯏ 2012ꯇꯗꯤ ꯄꯥꯔꯂꯥꯃꯦꯟ ꯑꯣꯏꯅ ꯑꯦꯛ ꯑꯃꯁꯨ ꯄꯥꯁ ꯇꯧꯈ꯭ꯔꯦ꯫ 2012ꯇꯒꯤ ꯄꯥꯔꯂꯥꯃꯦꯟ ꯑꯦꯛꯇꯒꯤ UGCꯒꯤ ꯏꯟꯁꯇ꯭ꯔꯛꯁꯟꯁꯨ ꯂꯣꯠꯁꯤꯜꯂꯒ, 2004ꯗ, 2014ꯗ ꯒꯣꯚꯔꯅꯔꯅ ꯑꯩꯈꯣꯏ ꯔꯦꯖꯤꯁꯇ꯭ꯔꯥꯔ ꯑꯣꯖꯥ ꯂꯣꯀꯦꯟꯗ꯭ꯔꯣ ꯑꯩꯈꯣꯏ ꯀꯧꯔꯒ, "ꯀꯩꯅꯣ ꯅꯣꯏ ꯁꯤ ꯇꯧꯔꯤꯁꯦ?" ꯍꯥꯏꯔꯀꯥꯟꯗ ꯃꯣꯏꯅꯁꯨ ꯑꯗꯨꯝ, "ꯁꯤꯗꯤ ꯑꯩꯈꯣꯏ ꯁꯨꯃꯥꯏꯅ ꯇꯧꯒꯅꯤ" ꯍꯥꯏꯔꯒ 2014ꯗꯒꯤ ꯑꯗꯨꯝ ꯑꯩꯈꯣꯏꯒꯤ ꯔꯤꯖꯥꯔꯚꯦꯁꯟꯁꯦ ꯑꯗꯨꯗꯒꯤ ꯑꯗꯨꯝ ꯂꯥꯛꯈꯤꯕꯅꯤ꯫ ꯂꯣꯗꯣ ꯑꯗꯨꯝ ꯆꯠꯅꯍꯟꯕꯤꯔꯣ, ꯀꯣꯔꯠꯀꯤꯗꯣ ꯑꯗꯨꯝ ꯆꯠꯅꯍꯟꯕꯤꯔꯣ꯫ 2006 ꯍꯥꯏꯕꯁꯨ ꯑꯗꯨꯝ ꯂꯩ꯫ ꯕꯠ ꯑꯗꯨꯅ ꯄ꯭ꯔꯤꯟꯁꯤꯄꯜ ꯑꯦꯛꯅꯤ꯫ When you amend the principal act, ꯀꯣ, ꯗꯔꯀꯥꯔ ꯂꯩꯔꯦ ꯍꯥꯏꯅ ꯑꯦꯃꯦꯟ ꯇꯧꯔꯛꯄꯅꯦꯕ꯫ ꯑꯩꯈꯣꯏꯒꯤ ꯑꯗꯨꯒꯤ ꯃꯇꯝꯗꯗꯤ ꯏꯟꯗꯤꯌꯥꯒꯤ ꯄꯨꯝꯕꯗ ꯁꯦꯟꯇ꯭ꯔꯦꯜ ꯌꯨꯅꯤꯚꯔꯁꯤꯇꯤꯁꯦ ꯑꯩꯈꯣꯏ ꯅꯣꯔꯠ ꯏꯁꯀꯤ ꯁꯨꯃꯥꯏꯅ ꯆꯈꯥꯏꯗ꯭ꯔꯤꯑꯕ꯫ ꯁꯨꯃꯥꯏꯅ ꯆꯈꯥꯏꯗ꯭ꯔꯤꯕꯅꯤꯅ ꯑꯗꯨꯀꯥꯟꯗ ꯑꯩꯈꯣꯏꯒꯤ ꯌꯨꯅꯤꯚꯔꯁꯤꯇꯤꯁꯤꯡ, ꯑꯦꯛꯁꯦꯞ ꯐꯣꯔ ꯑꯁꯥꯝ, ꯍꯥꯟꯅꯗꯤ ꯑꯩꯈꯣꯏ ꯁꯨꯃꯥꯏꯅ ꯁꯦꯟꯇ꯭ꯔꯦꯜ ꯏꯟꯁꯇꯤꯇ꯭ꯌꯨꯁꯟꯁꯦ ꯂꯩꯇꯦꯕ꯫ ꯑꯗꯨꯀꯥꯟꯗꯗꯤ ꯁꯦꯟꯇ꯭ꯔꯦꯜ ꯏꯟꯁꯇꯤꯇ꯭ꯌꯨꯁꯟꯁꯦ ꯃꯌꯥꯝ ꯅꯣꯔꯠ ꯏꯁꯇ ꯂꯩꯔꯛꯑꯕꯅꯤꯅ, ꯑꯗꯨ ꯑꯣꯏꯇꯥꯔꯗꯤ ꯁꯦꯟꯇ꯭ꯔꯦꯜꯒꯤ ꯔꯨꯜ ꯄꯣꯂꯤꯁꯤꯗꯣ ꯅꯣꯔꯠ ꯏꯁꯇ ꯆꯠꯅꯕ ꯌꯥꯗꯕ ꯈꯔ ꯂꯩꯔꯕꯅꯤꯅ, ꯄꯥꯔꯂꯥꯃꯦꯟꯅ ꯇꯧꯔꯒ, ꯅꯣꯔꯠ ꯏꯁ ꯑꯣꯏꯔꯕꯅꯤꯅ ꯁꯦꯟꯇ꯭ꯔꯦꯜ ꯌꯨꯅꯤꯚꯔꯁꯤꯇꯤ ꯑꯣꯏꯔꯁꯨ ꯁꯤꯗꯤ ꯀꯩꯅꯣꯝꯃ ꯌꯦꯡꯁꯤꯟꯗꯕ ꯌꯥꯗꯦ ꯍꯥꯏꯔꯒ ꯌꯦꯡꯁꯤꯜꯂꯒ, ꯁꯨꯃꯥꯏꯅ ꯄꯥꯔꯂꯥꯃꯦꯟꯅ ꯄꯥꯁ ꯇꯧꯔꯛꯄꯅꯤ꯫ ꯄꯥꯔꯂꯥꯃꯦꯟꯅ ꯄꯥꯁ ꯇꯧꯔꯛꯄ ꯃꯇꯨꯡꯗꯁꯨ ꯑꯗꯨꯝ ꯏꯟꯁꯇ꯭ꯔꯛꯁꯟꯁꯦ ꯑꯩꯈꯣꯏꯒꯤ ꯃꯅꯤꯄꯨꯔ ꯌꯨꯅꯤꯚꯔꯁꯤꯇꯤꯁꯨ ꯑꯗꯨꯝ ꯃꯌꯥꯝ ꯐꯪꯕꯅꯤ꯫ ꯑꯗꯨꯁꯨ ꯑꯩꯈꯣꯏꯒꯤ ꯑꯣꯖꯥꯁꯤꯡꯁꯦ ꯀꯔꯤ ꯂꯩꯕꯅꯣꯗꯤ ꯈꯪꯗꯦ꯫ ꯑꯁꯨꯃꯥꯏꯅ ꯃꯊꯪ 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 ꯁꯨꯝ ꯂꯩꯔꯛꯄꯁꯤꯗ ꯏꯆꯤꯟ ꯏꯅꯥꯎꯅꯤ, ꯅꯪꯅ ꯑꯗꯨꯅꯤ, ꯑꯩꯅ ꯑꯗꯥꯅꯤ ꯍꯥꯏꯅꯔꯒ ꯑꯗꯨꯝ ꯇꯧꯔꯒ, ꯑꯗꯨꯁꯨ ꯀꯩꯅꯣꯝꯃ ꯆꯤꯡꯃꯤ ꯍꯥꯏꯕꯁꯦ ꯀꯩꯅꯣꯝꯃ ꯁꯨꯝ ꯁꯤꯃꯗꯤ ꯌꯥꯔꯗꯤ ꯄꯤꯔꯔꯣꯏꯁꯤꯗ ꯍꯥꯏꯕꯒꯤ ꯇꯥꯏꯞꯇ ꯇꯧꯕ꯭ꯔꯥ ꯀꯩꯅꯣ, ꯑꯣꯖꯥꯁꯤꯡꯁꯤꯅ ꯁꯨꯝ ꯇꯧꯔꯛꯄꯅꯦꯕ꯫ ꯑꯗꯨꯗ ꯑꯗꯨꯝ ꯂꯣꯒꯤ ꯑꯃ ꯆꯠꯅꯔꯁꯤ ꯍꯥꯏꯕꯅꯤ, ꯀꯣꯔꯠꯀꯤꯁꯨ ꯑꯃ ꯆꯠꯅꯔꯁꯤ ꯍꯥꯏꯕꯅꯤ, ꯒꯣꯔꯃꯦꯟꯒꯤꯁꯨ ꯑꯃ ꯆꯠꯅꯔꯁꯤ ꯍꯥꯏꯕꯅꯤ, ꯂꯣꯏꯅꯃꯛ ꯌꯥꯔꯕꯅꯤ꯫ ꯅꯤꯌꯣꯝꯗ ꯆꯠꯂꯗꯤ ꯑꯗꯨꯝ ꯂꯣꯏꯅꯃꯛ ꯌꯥꯔꯕꯅꯦꯕ꯫ ꯑꯩꯈꯣꯏꯒꯤ ꯑꯦꯀꯥꯗꯃꯤꯛ ꯀꯥꯎꯟꯁꯤꯜ, ꯑꯩꯈꯣꯏ ꯔꯦꯁꯄꯦꯛꯇꯦꯠ ꯄ꯭ꯔꯣꯐꯦꯁꯔ ꯃꯌꯥꯝꯁꯤꯅ ꯀꯔꯤ ꯋꯥꯈꯜ ꯂꯩꯕꯒꯤꯅꯣ, ꯁꯤꯃꯗꯤ ꯀꯩꯅꯣꯝꯃ ꯇꯧꯗꯕ ꯌꯥꯔꯣꯏ ꯍꯥꯏꯕ꯭ꯔꯥ? ꯑꯗꯨꯝ ꯇꯁꯦꯡꯅ ꯍꯧꯖꯤꯛꯀꯤ ꯏꯟꯗꯤꯌꯥꯒꯤ ꯄꯣꯂꯤꯁꯤꯗꯣ ꯆꯠꯅꯔꯣꯏꯁꯤ ꯍꯥꯏꯔꯁꯨ, ꯑꯩꯈꯣꯏ ꯂꯩꯕꯥꯛꯇ ꯂꯩꯃꯤꯟꯅꯕꯁꯤꯡꯗꯤ ꯐꯖꯩ ꯐꯖꯗꯦ ꯍꯥꯏꯕꯗꯨꯗꯤ ꯈꯔꯗꯤ ꯌꯦꯡꯁꯤꯟꯕꯗꯤ ꯐꯩꯗ꯫ ꯑꯩꯈꯣꯏꯒꯤ ꯍꯧꯖꯤꯛꯀꯤ ꯏꯆꯤꯟ ꯏꯅꯥꯎꯁꯤꯡ ꯁꯦꯗꯨꯜ ꯀꯥꯁꯁꯨ ꯍꯥꯟꯅ ꯁꯦꯟꯇ꯭ꯔꯦꯜ ꯌꯨꯅꯤꯚꯔꯁꯤꯇꯤ ꯂꯩꯇ꯭ꯔꯤꯉꯩꯗꯗꯤ ꯁꯦꯗꯨꯜ ꯇ꯭ꯔꯥꯏꯕꯀ ꯑꯗꯨꯝ ꯄꯨꯟꯅ ꯆꯠꯃꯤꯟꯅꯕꯅꯤ꯫ ꯊꯕꯛ ꯑꯅꯝꯕ ꯃꯃꯥꯡꯗ, 2005 ꯃꯃꯥꯡꯗꯗꯤ SC ST ꯀꯣꯇꯥꯁꯦ ꯑꯗꯨꯝ ꯄꯨꯂꯞ ꯆꯠꯃꯤꯟꯅꯕꯅꯤ꯫ ꯃꯣꯏꯒꯤꯁꯨ ꯄꯦꯟꯗꯕ ꯂꯩ, ꯑꯩꯈꯣꯏꯁꯨ ꯄꯦꯟꯗꯕ ꯂꯩ, ꯄꯨꯂꯞ ꯆꯠꯃꯤꯟꯅꯕꯅꯤ꯫ ꯑꯗꯣ ꯁꯦꯟꯇ꯭ꯔꯦꯜ ꯌꯨꯅꯤꯚꯔꯁꯤꯇꯤ ꯍꯦꯛ ꯑꯣꯜꯂꯀꯥꯟꯗ ꯇꯥꯛ ꯂꯥꯎꯅ ꯍꯦꯛꯇ ꯑꯩꯈꯣꯏꯗ ꯑꯣꯟꯁꯤꯜꯂꯛꯄꯁꯤꯗꯤ, ꯑꯗꯨꯗꯤ ꯑꯩꯗꯤ ꯈꯔ ꯋꯥꯔꯧꯏ ꯏꯆꯤꯟ ꯏꯅꯥꯎꯁꯤꯡꯗ꯫ ꯑꯗꯨꯗ ꯍꯧꯖꯤꯛꯀꯤ ꯍꯥꯏꯔꯀꯥꯟꯗꯁꯨ, ꯁꯦꯗꯨꯜ ꯀꯥꯁꯀꯤ ꯍꯥꯏꯔꯀꯥꯟꯗꯁꯨ, ꯁꯦꯛꯃꯥꯏꯒꯤꯅ ꯀꯔꯤꯝꯇ ꯍꯥꯏꯔꯛꯇꯦ, ꯐꯌꯦꯡꯒꯤꯅ ꯀꯔꯤꯝꯇ ꯍꯥꯏꯔꯛꯇꯦ, ꯃꯣꯏꯔꯥꯡ, ꯕꯤꯁꯦꯟꯄꯨꯔ ꯀꯔꯤꯝꯇ ꯍꯥꯏꯔꯛꯇꯦ꯫ ꯑꯩꯈꯣꯏꯒꯤ ꯏꯆꯤꯟ ꯏꯅꯥꯎ ꯀꯛꯆꯤꯡꯒꯤꯁꯦ ꯈꯔ ꯍꯥꯟꯅ SC ꯃꯔꯛꯇꯁꯨ ꯈꯔ ꯍꯥꯟꯅ ꯏꯟꯈꯠꯂ ꯆꯠꯈ꯭ꯔꯕꯅꯦꯕ ꯃꯣꯏꯁꯦ꯫ ꯈꯕꯔꯗꯨꯁꯨ ꯑꯅꯤ ꯑꯍꯨꯝꯔꯛ ꯍꯥꯞꯄꯤꯔꯦ꯫ ꯑꯩꯈꯣꯏꯗꯤ ꯄꯨꯂꯞ ꯄꯨꯟꯁꯜꯂꯕꯅꯤ, ꯑꯁ, ꯑꯗꯨꯅ ꯄꯩꯁꯥ ꯊꯥꯗꯣꯛꯀꯅꯤ ꯀꯥꯏ ꯈꯕꯔꯗ ꯍꯥꯞꯄꯦꯕ꯫ ꯏꯆꯤꯟ ꯏꯅꯥꯎ ꯀꯛꯆꯤꯡ ꯈꯣꯏꯗ ꯑꯩꯅ ꯍꯥꯏꯖꯅꯤꯡꯕꯁꯤꯗꯤ, ꯁꯤꯗꯤ ꯈꯔ ꯍꯦꯟꯃꯟꯗ꯭ꯔꯣ? 2%, 5%ꯒ ꯍꯥꯏꯕꯗꯤ ꯌꯥꯏ, 15%ꯒ ꯍꯥꯏꯕꯁꯤꯗꯤ ꯑꯩ ꯑꯣꯏꯔꯗꯤ ꯏꯀꯥꯏꯖꯩꯑꯕ ꯁꯤꯒꯨꯝꯕꯁꯦ꯫ ꯑꯗꯨꯅ ꯈꯔ ꯅꯤꯌꯣꯝ ꯑꯃ ꯂꯩꯖꯔꯝꯃꯁꯨ, ꯅꯤꯌꯣꯝꯗꯣ ꯑꯩꯈꯣꯏꯗꯗꯤ ꯆꯨꯝꯃꯦ ꯍꯥꯏꯅ ꯂꯧꯋꯦ꯫ ꯅꯤꯌꯣꯝꯗꯣ ꯂꯥꯜꯂꯝꯃꯁꯨ, ꯏꯆꯤꯟ ꯏꯅꯥꯎꯅꯤ, ꯁꯤ ꯅꯣꯏ ꯁꯤ ꯇꯧ, ꯑꯩꯈꯣꯏ ꯁꯤ ꯇꯧꯒꯦ, ꯁꯤꯗ ꯍꯥꯏꯅꯕꯁꯨ ꯌꯥꯔꯤꯅꯦꯕꯅꯦ꯫ ꯁꯤ ꯃꯇꯥꯡꯁꯤꯗ law is on our side꯫ Vice ꯆꯥꯟꯁꯦꯂꯔꯒꯤ ꯑꯣꯏꯔꯁꯨ, ꯀꯣꯔꯠꯀꯤ ꯑꯣꯏꯔꯁꯅꯨ, ꯒꯣꯚꯔꯅꯔꯒꯤ ꯑꯣꯏꯁꯅꯨ, ꯄꯥꯔꯂꯥꯃꯦꯟꯒꯤ ꯑꯣꯏꯁꯅꯨ, always positive on the reservation quota꯫ ꯑꯩꯈꯣꯏꯅ ꯍꯧꯖꯤꯛ ꯏꯜꯂꯤꯁꯦ, ꯁꯤꯗ ꯂꯣꯏꯅꯃꯛ ꯔꯤꯖꯥꯔꯕꯦꯁꯟ ꯀꯣꯇꯥꯁꯦ ꯂꯣꯏꯅꯃꯛ ꯑꯁꯤꯗ ꯂꯣꯏꯅꯃꯛ ꯌꯥꯅꯔꯕꯅꯦꯕ꯫ ꯍꯟꯖꯟ ꯍꯟꯖꯟꯅ ꯑꯦꯀꯥꯗꯃꯤꯛ ꯀꯥꯎꯟꯁꯤꯜꯁꯦ ꯐꯝꯃꯒ ꯍꯟꯖꯟ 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 ꯀꯌꯥꯃꯨꯛꯔꯛ ꯑꯦꯀꯥꯗꯃꯤꯛ ꯀꯥꯎꯟꯁꯤꯜꯅ ꯈꯟꯅꯈꯤꯗꯣꯏꯅꯣꯕ STꯒꯤꯁꯦ? ꯏꯟꯗꯤꯌꯥꯒꯤ ꯃꯈꯥꯗ ꯂꯩꯔꯤꯕꯅꯤ ꯍꯧꯖꯤꯛꯇꯤ ꯑꯩꯈꯣꯏ꯫ ꯄꯥꯔꯂꯥꯃꯦꯟꯅ ꯄꯥꯁ ꯇꯧꯈ꯭ꯔꯕꯅꯤ, ꯆꯥꯟꯁꯦꯂꯔꯅ ꯍꯥꯏꯔꯛꯈ꯭ꯔꯕꯅꯤ, UGCꯅ ꯍꯥꯏꯔꯛꯈ꯭ꯔꯕꯅꯤ, ꯀꯣꯔꯠꯅ ꯍꯥꯏꯔꯛꯈ꯭ꯔꯕꯅꯤ꯫ ꯃꯌꯥꯝꯁꯦ ꯁꯨꯝ ꯑꯩꯈꯣꯏ ꯌꯦꯠꯅꯕꯁꯤꯕꯨ ꯀꯔꯤꯅꯣ ꯑꯩꯈꯣꯏꯁꯨ ꯒ꯭ꯌꯥꯟ ꯇꯥꯗ꯭ꯔꯦ꯫ ꯑꯩꯈꯣꯏꯒꯤ ꯔꯦꯁꯄꯦꯛꯇꯦꯠ ꯑꯣꯖꯥ ꯃꯌꯥꯝꯁꯦ꯫ ꯑꯣꯀꯦ, ꯑꯣꯀꯦ, thank you. ꯑꯣꯖꯥ ꯇꯣꯝꯕꯗ ꯑꯩꯅ ꯁ꯭ꯋꯥꯏ ꯂꯥꯛꯆꯅꯤꯡꯕꯁꯦ, ꯃꯔꯨꯑꯣꯏꯅ UGC ꯃꯁꯤꯒꯤ ꯑꯦꯁ ꯑꯦ ꯍꯣꯜ ꯔꯤꯖꯔꯕꯦꯁꯟꯒꯤ ꯁꯤꯅ ꯃꯔꯝ ꯑꯣꯏꯔꯀꯥꯟꯗ ꯑꯗꯨꯝ ꯁꯦꯟꯇꯔꯗꯁꯨ ꯃꯁꯤ UGCꯒꯤ ꯁꯥꯏꯠꯇꯁꯨ ꯑꯗꯨꯝ ꯈꯔꯗꯤ ꯑꯗꯨꯝ ꯆꯃꯝꯅꯕ ꯂꯩꯕ ꯃꯥꯜꯂꯦ꯫ 2014 ꯑꯦꯟ 2015ꯒꯤ ꯁ꯭ꯋꯥꯏꯗ UGCꯒꯤ ꯃꯣꯏꯒꯤ ꯒ꯭ꯔꯥꯟ ꯄꯤꯊꯔꯛꯄꯁꯤ ꯃꯔꯨꯑꯣꯏꯅ ꯃꯣꯏꯗꯤ ꯍꯥꯟꯅꯒꯤ 27 for OBC, 7.5 for Scheduled Tribe, ꯑꯗꯨꯒ 15% ꯐꯣꯔ ꯁꯦꯗꯨꯜ ꯀꯥꯁꯀꯤ ꯁꯤꯒꯤ ꯀꯩꯅꯣꯗ ꯃꯣꯏꯅ ꯒ꯭ꯔꯥꯟ ꯄꯤꯊꯔꯛꯄꯅꯤ꯫ ꯑꯗꯨꯒ ꯃꯅꯤꯄꯨꯔꯗ ꯆꯠꯅꯔꯝꯕꯅ ꯉꯁꯥꯏꯒꯤ 17 OBC, ꯑꯗꯨꯒ STꯒꯤ 31, SCꯒꯤ 2% ꯁ꯭ꯋꯥꯏꯒꯤ ꯄꯣꯠꯇ ꯑꯣꯏꯅ ꯉꯁꯥꯏꯒꯤ ꯏꯝꯄ꯭ꯂꯤꯃꯦꯟ ꯇꯧꯈꯤꯕ, ꯆꯠꯅꯈꯤꯕꯒꯤ ꯃꯣꯏꯗꯁꯨ ꯆꯃꯝꯅꯕ ꯑꯃ ꯂꯩ꯫ ꯃꯁꯤ ꯀꯃꯥꯏꯅ ꯇꯧꯔꯤꯅꯣꯅ 2016ꯒꯤ ꯃꯥꯔꯆ 23ꯗ UGCꯒꯤ ꯁꯥꯏꯠꯇꯒꯤ MUꯒꯤ ꯑꯣꯊꯣꯔꯤꯇꯤꯗ ꯏꯚꯟ ꯍꯪꯉꯛꯈꯤꯕ ꯂꯩ꯫ ꯁ꯭ꯋꯥꯏꯒꯤ ꯔꯤꯖꯔꯚꯦꯁꯟꯒꯤ ꯃꯇꯥꯡꯁꯦ ꯑꯣꯖꯥ ꯀꯃꯥꯏꯅ ꯊꯝꯕꯤꯅꯤꯡꯉꯤ? ꯍꯥꯏꯗꯤ ꯍꯧꯖꯤꯛ ꯍꯧꯖꯤꯛ ꯑꯦꯀꯥꯗꯃꯤꯛ ꯀꯥꯎꯟꯁꯤꯜꯅ ꯂꯧꯔꯤꯕ ꯐꯤꯔꯦꯞꯁꯤꯅ ꯆꯨꯝꯗꯣꯔꯤꯕ꯭ꯔꯥ, ꯅꯠꯇ꯭ꯔꯒꯅ ꯑꯩꯈꯣꯏꯒꯤ ꯑꯣꯜ ꯇ꯭ꯔꯥꯏꯕꯦꯜ ꯁ꯭ꯇꯨꯗꯦꯟꯠ ꯌꯨꯅꯤꯌꯟ ꯃꯅꯤꯄꯨꯔꯒꯤ ꯁꯥꯏꯠꯇꯒꯤ ꯊꯝꯃꯤꯕ ꯋꯥꯐꯝꯁꯤꯅ ꯆꯨꯝꯗꯣꯔꯤꯕ꯭ꯔꯥ? ꯑꯅꯤꯁꯤꯒꯤ ꯆꯌꯦꯠꯅꯕꯁꯦ ꯀꯃꯥꯏꯅ ꯊꯝꯕꯤꯅꯤꯡꯉꯤ ꯑꯣꯖꯥꯒꯤ ꯋꯥꯐꯝ? ꯑꯩꯒꯤ ꯄꯔꯁꯣꯅꯦꯜ ꯑꯣꯏꯕ ꯑꯣꯕꯖꯥꯔꯕꯦꯁꯟꯗꯗꯤ ꯍꯧꯖꯤꯛ ꯂꯥꯛꯏꯕ ꯃꯅꯤꯄꯨꯔ ꯌꯨꯅꯤꯚꯔꯁꯤꯇꯤꯗ ꯔꯤꯖꯥꯔꯕꯦꯁꯟꯒꯤ ꯃꯇꯥꯡꯗ ꯍꯧꯖꯤꯛ ꯆꯌꯦꯠꯅꯕ ꯑꯃ ꯂꯥꯛꯏꯁꯤ, ꯇꯁꯦꯡꯅ ꯍꯥꯏꯔꯒꯗꯤ ꯃꯁꯤ ꯌꯥꯝꯅ ꯀꯩꯁꯨ ꯂꯥꯛꯐꯝ ꯊꯣꯛꯇꯕ꯭ꯔꯥ ꯍꯥꯏꯅ ꯈꯜꯂꯤ꯫ ꯃꯁꯤꯗ ꯆꯌꯦꯠꯅꯕ ꯂꯥꯛꯈ꯭ꯔꯤꯁꯤ, ꯇꯁꯦꯡꯅ ꯍꯥꯏꯔꯒꯗꯤ 2006ꯀꯤ ꯑꯦꯛꯁꯤ 2012ꯇ ꯑꯦꯃꯦꯟ ꯇꯧꯔꯛꯄ, ꯃꯁꯤꯗ ꯃꯅꯤꯄꯨꯔ ꯌꯨꯅꯤꯚꯔꯁꯤꯇꯤꯗ ꯍꯥꯏꯔꯤꯕ 2012ꯁꯦ ꯃꯁꯤ ꯑꯦꯄ꯭ꯂꯤꯀꯦꯕꯜ ꯑꯣꯏꯕ꯭ꯔꯥ ꯑꯣꯏꯗꯕ꯭ꯔꯥ ꯍꯥꯏꯕꯗꯨꯒꯤ ꯋꯥꯐꯝꯗꯨ ꯈꯛꯇꯅꯤ꯫ From the legal point of viewꯗ ꯑꯩꯈꯣꯏ ꯌꯦꯡꯕ ꯌꯥꯏ꯫ 2012ꯇ ꯀꯔꯤꯒꯤꯗꯃꯛꯇ, 2012ꯀꯤ ꯑꯦꯛꯁꯤ ꯀꯔꯤꯒꯤꯗꯃꯛ, 2006ꯀꯤ ꯑꯦꯛꯁꯤ ꯀꯔꯤꯒꯤꯗꯃꯛꯇ 2012ꯇ ꯑꯩꯈꯣꯏꯒꯤ ꯑꯦꯃꯦꯟ ꯇꯧꯔꯤꯕꯅꯣ ꯍꯥꯏꯕꯁꯤ ꯑꯩꯈꯣꯏ ꯃꯌꯥꯝꯅ ꯍꯦꯟꯅ ꯈꯪꯅꯔꯕꯗꯨꯅꯤ꯫ ꯃꯁꯤ ꯄꯣꯏꯟ ꯑꯅꯤ ꯈꯛꯇꯗꯅꯤ ꯃꯣꯏꯅ ꯔꯤꯖꯥꯔꯕꯦꯁꯟ ꯇꯧꯔꯤꯁꯤ꯫ ꯀꯔꯤ ꯍꯥꯏꯅ ꯍꯥꯏꯒꯦꯕꯨ, ꯑꯍꯥꯟꯕ ꯄꯣꯏꯟꯗ ꯑꯩꯈꯣꯏꯒꯤ ꯇ꯭ꯔꯥꯏꯕꯦꯜ ꯑꯦꯔꯤꯌꯥꯗ ꯂꯩꯕ OBCꯁꯤꯡꯒꯤ ꯃꯣꯏꯁꯦ ꯀꯃꯥꯏꯅ ꯇꯧꯔꯒ ꯃꯣꯏꯒꯤꯗꯃꯛꯇ ꯔꯤꯖꯥꯔꯕꯦꯁꯟ ꯇꯧꯅꯤ ꯍꯥꯏꯕꯒꯤ ꯄꯣꯏꯟ ꯑꯃ꯫ ꯑꯅꯤꯁꯨꯕꯗ ꯄꯣꯏꯟꯗ ꯑꯩꯈꯣꯏꯒꯤ OBCꯁꯤ ꯑꯦꯛꯁꯄꯥꯟꯁꯟ ꯇꯧꯕ ꯃꯇꯝꯗ ꯍꯥꯟꯅ 3 ꯌꯔꯁꯇꯒꯤ 6 ꯌꯔ ꯂꯥꯛꯄ ꯑꯦꯛꯁꯄꯥꯟꯁꯟ ꯈꯨꯗꯛꯇ ꯇꯧꯕ ꯌꯥꯗꯕꯅꯤꯅ ꯆꯍꯤ 3ꯒꯤ ꯑꯦꯛꯁꯄꯥꯟꯁꯟ ꯇꯧꯔꯛꯄ ꯃꯇꯝꯗ ꯏꯟꯐ꯭ꯔꯥꯁ꯭ꯇ꯭ꯔꯛꯆꯔꯒꯤ, ꯑꯦꯀꯥꯗꯃꯤꯛꯀꯤ, ꯀꯔꯤꯒꯤ ꯔꯤꯀ꯭ꯔꯨꯠꯃꯦꯟ ꯄꯣꯠ ꯃꯌꯥꯝꯁꯤ ꯂꯥꯛꯄꯗ ꯆꯍꯤ 3ꯗꯒꯤ ꯆꯍꯤ 6ꯇ ꯀꯩꯅꯣ ꯇꯧꯈꯤꯕ ꯄꯣꯠꯁꯤ ꯉꯥꯛꯇꯅꯤ꯫ ꯇꯁꯦꯡꯅ ꯍꯥꯏꯔꯒꯗꯤ ꯑꯩꯈꯣꯏꯒꯤ 2012ꯁꯤ ꯇꯁꯦꯡꯅ ꯌꯦꯡꯉꯁꯤ, ꯃꯅꯤꯄꯨꯔꯗ ꯃꯁꯤ ꯑꯦꯄ꯭ꯂꯤꯀꯦꯕꯜ ꯑꯣꯏꯕ꯭ꯔꯥ ꯑꯣꯏꯗꯕ꯭ꯔꯥ ꯁꯤꯅꯦꯕ ꯍꯧꯖꯤꯛ ꯂꯥꯛꯏꯕ ꯀꯣꯏꯁꯟꯁꯤ꯫ ꯀꯔꯤꯒꯤꯗꯃꯛꯇ ꯑꯩꯈꯣꯏꯒꯤ ꯀꯥꯡꯕꯨ ꯈꯔꯈꯛꯅ ꯃꯁꯤ ꯑꯩꯈꯣꯏꯒꯤ ꯍꯧꯖꯤꯛꯀꯤ ꯑꯦꯛꯁꯤ, ꯀꯩꯅꯣꯁꯤ ꯃꯅꯤꯄꯨꯔꯗ ꯑꯦꯄ꯭ꯂꯤꯀꯦꯕꯜ ꯑꯣꯏꯗꯦ ꯍꯥꯏꯕꯒꯤ ꯄꯣꯠ ꯑꯃꯁꯨ ꯑꯩꯈꯣꯏ ꯌꯥꯝ ꯐꯖꯅ ꯑꯩꯈꯣꯏ ꯅꯩꯅꯔꯦ, ꯄꯥꯔꯦ꯫ ꯇꯁꯦꯡꯅ ꯍꯧꯖꯤꯛꯀꯤ ꯑꯦꯛꯁꯤꯗ ꯂꯩꯔꯤꯁꯤ 2006ꯁꯤꯗ ꯂꯩꯔꯤꯁꯤ ꯑꯩꯈꯣꯏꯒꯤ ꯑꯟꯗꯔ ꯁꯦꯛꯁꯟ 1, ꯑꯟꯗꯔ ꯁꯦꯛꯁꯟ 2ꯁꯤꯗ ꯑꯌꯥꯝꯕ ꯗꯤꯐꯤꯅꯤꯁꯟꯁꯤ ꯃꯣꯏꯅ ꯗꯤꯐꯥꯏꯟ ꯇꯧꯕꯅꯤ꯫ ꯃꯗꯨ ꯁꯨꯝ ꯂꯥꯛꯀꯥꯟꯗ Iꯁꯤꯗ ꯗꯤꯐꯥꯏꯟ ꯇꯧꯔꯛꯏꯁꯤ ꯁꯦꯗꯨꯜ ꯇ꯭ꯔꯥꯏꯕ ꯍꯥꯏꯅ ꯇꯧꯕꯅꯤ꯫ ꯁꯤꯒꯤꯁꯤꯗ ꯃꯥꯅ ꯏꯟꯁꯔꯠ ꯇꯧꯔꯛꯏꯁꯤ IA ꯍꯥꯏꯔꯒ ꯑꯩꯈꯣꯏꯒꯤ ꯁ꯭ꯄꯦꯁꯤꯐꯥꯏ ꯅꯣꯔꯠ ꯏꯁ ꯍꯥꯏꯕ ꯑꯃ ꯃꯥꯅ ꯏꯟꯁꯔꯠ ꯇꯧꯔꯛꯏ꯫ ꯑꯗꯨꯒꯤ ꯃꯊꯪꯗ IB ꯍꯥꯏꯔꯒ ꯁ꯭ꯇꯦꯠ ꯁꯤꯠ ꯍꯥꯏꯅ ꯑꯃꯈꯛ ꯇꯧꯔꯦ꯫ ꯑꯗꯨꯒꯤ ꯃꯊꯪꯗ ꯑꯟꯗꯔ ꯁꯦꯛꯁꯟ 2006ꯀꯤ ꯑꯟꯗꯔ ꯁꯦꯛꯁꯟ 3ꯁꯤꯗ ꯂꯩꯔꯤꯁꯤ ꯑꯩꯈꯣꯏꯒꯤ ꯁꯦꯗꯨꯜ ꯀꯥꯁꯀꯤ 15%, ꯁꯦꯗꯨꯜ ꯇ꯭ꯔꯥꯏꯕꯀꯤ 7.5, ꯑꯗꯨꯒꯤ ꯁꯦ OBCꯒꯤ 27% ꯂꯩꯕꯅꯤ꯫ ꯑꯗꯨꯗ ꯃꯥꯅ ꯄ꯭ꯔꯣꯚꯤꯖꯣ ꯑꯅꯤꯈꯛ ꯃꯥꯅ ꯏꯟꯁꯔꯠ ꯇꯧꯔꯦ꯫ ꯄ꯭ꯔꯣꯚꯤꯖꯣ ꯑꯅꯤꯁꯤ ꯇꯁꯦꯡꯅ ꯀꯔꯤꯒꯤꯗꯃꯛꯇ ꯏꯟꯁꯔꯠ ꯇꯧꯔꯛꯏꯅꯣ ꯍꯥꯏ ꯇꯥꯔꯒꯗꯤ, ꯑꯍꯥꯟꯕꯗ ꯃꯥꯅ ꯍꯥꯏꯔꯤꯁꯤ, ꯄ꯭ꯔꯣꯚꯤꯖꯣ 1ꯗ ꯍꯥꯏꯔꯤꯁꯤ, ꯑꯩꯈꯣꯏꯒꯤ ꯁ꯭ꯇꯦꯠ ꯁꯤꯠ ꯂꯩꯕ, ꯍꯥꯏꯗꯤ ꯁꯦꯟꯇ꯭ꯔꯦꯜ ꯑꯦꯗꯨꯀꯦꯁꯅꯦꯜ ꯏꯟꯁꯇꯤꯇ꯭ꯌꯨꯠꯁꯤꯅ ꯑꯩꯈꯣꯏꯒꯤ tribal area, refer to Sixth Schedule of the Indian Constitutionꯗ ꯀꯔꯤꯒꯨꯝꯕ ꯍꯥꯏꯔꯤꯕ ꯁꯦꯟꯇ꯭ꯔꯦꯜ ꯏꯟꯁꯇꯤꯇ꯭ꯌꯨꯠꯁꯤꯅ ꯃꯁꯤꯅ ꯂꯣꯀꯦꯠ ꯇꯧ ꯇꯥꯔꯒꯗꯤ, ꯃꯁꯤꯗ ꯑꯩꯈꯣꯏꯒꯤ ꯁ꯭ꯇꯦꯠ ꯒꯚꯔꯟꯃꯦꯟꯠꯅ ꯁ꯭ꯇꯦꯠꯀꯤ ꯑꯣꯏꯕ ꯔꯤꯖꯥꯔꯕꯦꯁꯟ ꯆꯠꯀꯅꯤ꯫ ꯆꯠꯂꯁꯨ ꯀꯔꯝ ꯀꯥꯟꯗ ꯆꯠꯀꯅꯤ ꯍꯥꯏꯕꯨ ꯃꯁꯦ ꯅꯣꯇꯤꯐꯥꯏ ꯇꯧꯒꯗꯕꯅꯤ, ꯒꯦꯖꯦꯠꯇ ꯃꯁꯤ ꯊꯣꯛꯀꯗꯕꯅꯤ ꯍꯥꯏꯕ, ꯒꯦꯖꯦꯠ ꯅꯣꯇꯤꯐꯤꯀꯦꯁꯟ ꯑꯣꯏꯅ ꯂꯩꯒꯗꯕꯅꯤ ꯍꯥꯏꯕ꯫ ꯑꯗꯣ ꯁꯨꯝ ꯌꯦꯡꯉꯛꯄ ꯃꯇꯝꯗ ꯍꯥꯏꯔꯤꯕ ꯄꯣꯠꯁꯤ ꯃꯅꯤꯄꯨꯔꯁꯤ ꯑꯟꯐꯣꯔꯆꯨꯅꯦꯠꯂꯤ ꯇ꯭ꯔꯥꯏꯕꯦꯜ ꯑꯦꯔꯤꯌꯥ ꯍꯥꯏꯁꯤ ꯀꯗꯥꯏꯗ ꯗꯤꯐꯥꯏꯟ ꯇꯧꯏ? ꯇ꯭ꯔꯥꯏꯕꯦꯜ ꯑꯦꯔꯤꯌꯥꯁꯤ ꯑꯩꯈꯣꯏꯅ ꯏꯟꯗꯤꯌꯟ ꯀꯣꯟꯁꯇꯤꯇ꯭ꯌꯨꯁꯟꯁꯤ ꯅꯩꯅꯕ ꯃꯇꯝ, ꯏꯟꯗꯤꯌꯟ ꯀꯣꯟꯁꯇꯤꯇ꯭ꯌꯨꯁꯟꯁꯤꯗ ꯀꯃꯥꯏꯅ ꯍꯥꯏꯒꯦꯕꯨ, ꯁꯤꯛꯁ ꯁꯦꯗꯨꯜꯒꯤ ꯃꯇꯥꯡꯗ ꯇ꯭ꯔꯥꯏꯕꯦꯜ ꯑꯦꯔꯤꯌꯥ ꯍꯥꯏꯕꯁꯤ ꯐꯖꯅ ꯗꯤꯐꯥꯏꯟ ꯇꯧ ꯂꯩ꯫ ꯀꯔꯤ ꯇ꯭ꯔꯥꯏꯕꯦꯜ ꯑꯦꯔꯤꯌꯥ ꯍꯥꯏꯁꯤ ꯀꯔꯥꯏ ꯀꯔꯥꯏꯗ ꯂꯥꯛꯀꯅꯤ, ꯁꯤꯛꯁ ꯁꯦꯗꯨꯜ ꯀꯔꯥꯏ ꯀꯔꯥꯏ ꯆꯠꯀꯅꯤ ꯍꯥꯏꯕꯗ, ꯃꯅꯤꯄꯨꯔꯁꯤ ꯁꯤꯛꯁ ꯁꯦꯗꯨꯜ ꯆꯠꯇꯦ, ꯅꯥꯒꯥꯂꯦꯟꯁꯨ ꯁꯤꯛꯁ ꯁꯦꯗꯨꯜ ꯆꯠꯇꯦ꯫ ꯑꯗꯨꯅ ꯗꯤꯐꯤꯀꯜꯇꯤ ꯈꯔꯗꯤ ꯂꯩꯔꯦꯗꯅ꯫ ꯂꯥꯛꯏꯁꯤꯗ ꯑꯅꯤꯁꯨꯕ ꯄ꯭ꯔꯣꯚꯤꯖꯣꯗ ꯍꯥꯏꯔꯛꯏꯁꯤ ꯁ꯭ꯇꯦꯠ ꯁꯤꯠꯇꯤ ꯂꯩꯇꯕ, ꯁ꯭ꯇꯦꯠ ꯁꯤꯠꯇꯤ ꯂꯩꯔꯒ, ꯍꯥꯏꯗꯤ ꯃꯅꯤꯄꯨꯔ ꯌꯨꯅꯤꯚꯔꯁꯤꯇꯤ ꯁ꯭ꯇꯦꯠ ꯁꯤꯠ ꯂꯩꯇꯦꯗꯅ꯫ ꯑꯗꯨꯒꯤ ꯃꯊꯛꯇ ꯃꯅꯤꯄꯨꯔꯁꯤ ꯁꯤꯛꯁ ꯁꯦꯗꯨꯜꯒꯤ ꯃꯈꯥꯗꯁꯨ ꯂꯩꯇꯦ, ꯑꯗꯩ ꯇ꯭ꯔꯥꯏꯕꯦꯜ ꯑꯦꯔꯤꯌꯥꯅꯤꯁꯨ ꯍꯥꯏꯕ ꯌꯥꯔꯣꯏ ꯃꯅꯤꯄꯨꯔꯁꯤ꯫ ꯃꯔꯝꯗꯤ ꯀꯩꯅꯣ ꯍꯥꯏꯔꯗꯤ ꯃꯅꯤꯄꯨꯔꯒꯤ ꯄꯣꯄꯨꯂꯦꯁꯟ, ꯑꯩꯈꯣꯏ ꯀꯝꯄꯣꯖꯤꯁꯟꯁꯤ ꯌꯦꯡꯕ ꯃꯇꯝꯗ ꯃꯅꯤꯄꯨꯔꯁꯤ ꯇ꯭ꯔꯥꯏꯕꯦꯜꯒꯤ ꯄꯣꯄꯨꯂꯦꯁꯟꯗꯒꯤꯗꯤ ꯑꯩꯈꯣꯏꯒꯤ OBCꯒꯤ ꯑꯇꯣꯞꯄ ꯄꯣꯄꯨꯂꯦꯁꯟ ꯍꯦꯟꯕꯅꯤꯅ ꯌꯥꯔꯣꯏꯕ꯫ ꯑꯗꯨꯅ ꯑꯩꯈꯣꯏꯅ ꯁꯤ ꯅꯥꯒꯥꯂꯦꯟ ꯌꯦꯡꯕ ꯇꯥꯔꯗꯤ ꯅꯥꯒꯥꯂꯦꯟꯗꯤ 86 ꯂꯩ꯫ ꯑꯇꯣꯞꯄ ꯑꯌꯥꯝꯕ ꯑꯩꯈꯣꯏꯒꯤ 50, 70, 80 ꯉꯥꯛꯇ ꯂꯣꯏꯅ ꯍꯦꯟꯕ ꯉꯥꯛꯇꯅꯤ ꯇ꯭ꯔꯥꯏꯕꯦꯜꯒꯤ ꯄꯣꯄꯨꯂꯦꯁꯟꯁꯦ꯫ ꯑꯗꯨꯅ ꯇ꯭ꯔꯥꯏꯕꯦꯜ ꯑꯦꯔꯤꯌꯥ ꯍꯥꯏ ꯃꯇꯝꯗ ꯃꯅꯤꯄꯨꯔꯁꯤ ꯇ꯭ꯔꯥꯏꯕꯦꯜ ꯑꯦꯔꯤꯌꯥꯅꯤ꯫ ꯇꯁꯦꯡꯅ ꯕꯦꯁꯤꯀꯦꯂꯤ ꯃꯥꯅ ꯑꯦꯛꯁꯤ 2012ꯁꯤ ꯑꯦꯃꯦꯟ ꯇꯧꯔꯤꯁꯤ ꯑꯩꯈꯣꯏꯒꯤ ꯇ꯭ꯔꯥꯏꯕꯦꯜ ꯑꯦꯔꯤꯌꯥꯗ OBCꯁꯤꯡꯒꯤ ꯀꯃꯥꯏꯅ ꯔꯤꯖꯥꯔꯕꯦꯁꯟ ꯇꯧꯒꯗꯒꯦ ꯍꯥꯏꯕ ꯃꯥꯒꯤ ꯀꯥꯜꯀꯨꯂꯦꯁꯟꯗꯨ ꯈꯛꯇꯅꯦꯕ 2012 ꯍꯥꯏꯁꯦ꯫ ꯑꯗꯣ ꯃꯅꯤꯄꯨꯔꯗ ꯑꯩꯅ ꯑꯦꯄ꯭ꯂꯤꯀꯦꯕꯜ ꯑꯣꯏꯗꯦ ꯍꯥꯏꯔꯛꯏꯕ ꯃꯔꯝꯁꯤ ꯀꯃꯥꯏꯅ ꯇꯧꯕ ꯃꯇꯝꯗ, ꯉꯁꯥꯏꯒꯤ ꯂꯥꯛꯏꯁꯤ 2012ꯀꯤ ꯄ꯭ꯔꯣꯚꯤꯖꯣ 3(2)ꯗ ꯍꯥꯏꯔꯤꯁꯤ ꯀꯃꯥꯏꯅ ꯇꯧꯕ? ꯁ꯭ꯇꯦꯠ ꯁꯤꯠꯇꯤ, ꯁ꯭ꯇꯦꯠ ꯁꯤꯠ ꯂꯩꯇꯕ, ꯁ꯭ꯇꯦꯠ ꯁꯤꯠ ꯂꯩꯇꯕ ꯃꯐꯝꯁꯤꯗ ꯑꯩꯈꯣꯏꯒꯤ ꯔꯤꯖꯥꯔꯚ ꯇꯧꯔꯤꯕ ꯁꯤꯠꯁꯦ, ꯔꯤꯖꯥꯔꯚ ꯇꯧꯔꯤꯕ ꯁꯤꯠꯁꯤꯅ ꯑꯩꯈꯣꯏꯒꯤ ꯑꯟꯗꯔ ꯁꯦꯛꯁꯟ 1ꯒꯤ ꯁ꯭ꯄꯦꯁꯤꯐꯥꯏꯗ 1 ꯍꯥꯏꯔꯤꯕ ꯁꯦꯗꯨꯜ ꯀꯥꯁꯀꯤ ꯔꯤꯖꯥꯔꯚ ꯇꯧꯔꯤꯕꯗꯨꯅ 15%ꯗꯤ ꯍꯦꯜꯂꯛꯄ, ꯑꯣꯔ ꯅꯠꯇ꯭ꯔꯒ STꯒꯤ ꯔꯤꯖꯥꯔꯚ ꯇꯧꯔꯤꯕ ꯁꯤꯠꯇꯨꯅ 7.5ꯇꯒꯤ ꯍꯦꯜꯂꯛꯄ, ꯑꯣꯔ ꯅꯠꯇ꯭ꯔꯒ ꯑꯅꯤꯃꯛꯁꯤ ꯄꯨꯟꯁꯤꯜꯂꯒ, ꯍꯥꯏꯕꯗꯤ SC, STꯒꯤ 22.5ꯁꯦ ꯃꯁꯤꯗꯒꯤ ꯍꯦꯜꯂꯛꯑꯕ ꯔꯤꯖꯥꯔꯚ ꯇꯧꯔꯤꯕ ꯁꯤꯠꯇꯨꯅ, ꯑꯗꯨꯒ 50ꯗꯒꯤ ꯇꯥꯔꯛ ꯇꯥꯔꯒꯗꯤ ꯍꯥꯏꯕꯅꯦꯕ꯫ ꯑꯗꯨꯀꯥꯟꯗ ꯀꯔꯤ ꯆꯠꯅꯒꯗꯒꯦ ꯍꯥꯏꯕꯗꯨ ꯃꯥꯅ ꯄꯤꯕꯅꯦ꯫ ꯑꯗꯣ ꯃꯅꯤꯄꯨꯔꯁꯤ ꯌꯦꯡꯉꯁꯦꯕ꯫ ꯃꯅꯤꯄꯨꯔꯗ ꯂꯩꯔꯝꯃꯤꯕ ꯃꯥꯅ ꯍꯥꯏꯁꯤ ꯀꯔꯝ ꯍꯥꯏꯅ ꯆꯠꯅꯒꯗꯒꯦ ꯍꯥꯏꯕꯗ ꯃꯥꯅ ꯑꯃ ꯍꯥꯏꯔꯝꯃꯤꯕ, "On the date immediately preceding the date commencement of this year" ꯍꯥꯏꯅ ꯃꯥꯅ ꯍꯥꯏꯔꯝꯃꯦꯕ꯫ ꯍꯥꯏꯗꯤ 2012ꯁꯤ ꯀꯗꯥꯏꯗꯒꯤ ꯆꯠꯅꯕ ꯍꯧꯏ ꯑꯩꯈꯣꯏꯗ? 19, ꯑꯩꯈꯣꯏꯒꯤ ꯖꯨꯂꯥꯏꯔ ꯑꯥꯒꯁꯇ, ꯑꯗꯨꯒꯤ 2012ꯇꯒꯤ ꯆꯠꯅꯕ ꯍꯧꯕꯅꯤ꯫ ꯑꯗꯨꯒꯤ ꯍꯦꯛ ꯃꯃꯥꯡꯗ ꯃꯅꯤꯄꯨꯔ ꯌꯨꯅꯤꯚꯔꯁꯤꯇꯤꯗ ꯀꯔꯤ ꯆꯠꯅꯔꯝꯃꯤ? ꯃꯅꯤꯄꯨꯔ ꯌꯨꯅꯤꯚꯔꯁꯤꯇꯤꯗ ꯑꯩꯈꯣꯏꯒꯤ 15, 7.5, ꯑꯗꯒꯤ 27 ꯍꯥꯏꯅ ꯆꯠꯅ ꯂꯩꯔꯝꯃꯦ꯫ ꯑꯗꯨ ꯑꯦꯛꯖꯥꯝꯄꯜ ꯑꯩꯅ ꯍꯥꯏꯅꯤꯡꯉꯤꯁꯦ, ꯑꯗꯨꯅ ꯃꯅꯤꯄꯨꯔꯗꯗꯤ ꯇꯁꯦꯡꯅ ꯍꯥꯏꯔꯒꯗꯤ ꯍꯥꯏꯔꯤꯕ 2012ꯁꯦ, ꯌꯦꯁ, ꯉꯁꯥꯏꯒꯤ ꯄ꯭ꯔꯣꯕ꯭ꯂꯦꯝꯁꯤ ꯀꯗꯥꯏꯗ ꯂꯥꯛꯈꯤꯕꯅꯣ ꯍꯥꯏ ꯇꯥꯔꯒꯗꯤ, ꯃꯅꯤꯄꯨꯔ ꯌꯨꯅꯤꯚꯔꯁꯤꯇꯤꯗ ꯍꯧꯖꯤꯛꯀꯤ ꯑꯦꯛꯁꯤ ꯑꯩꯈꯣꯏꯒꯤ ꯃꯅꯤꯄꯨꯔꯒꯤ ꯀꯩꯅꯣꯗ ꯑꯦꯀꯥꯗꯃꯤꯛ ꯀꯥꯎꯟꯁꯤꯜ ꯑꯃꯗ ꯃꯁꯤ ꯍꯔꯤꯗꯂꯤ ꯀꯥꯜꯀꯨꯂꯦꯁꯟ ꯑꯃꯈꯛ ꯇꯧꯊꯣꯛꯈ꯭ꯔꯦꯕ꯫ ꯀꯥꯜꯀꯨꯂꯦꯁꯟꯁꯤ ꯇꯧꯕ ꯃꯇꯝꯗ ꯑꯩꯈꯣꯏꯒꯤ, ꯑꯩꯒꯤ ꯃꯣꯠꯇꯗꯤ ꯃꯁꯤ ꯑꯩꯈꯣꯏꯒꯤ ꯔꯣꯡꯂꯤ ꯑꯩꯈꯣꯏꯒꯤ ꯀꯥꯜꯀꯨꯂꯦꯁꯟ ꯇꯧꯈꯤꯕ꯭ꯔꯥ ꯍꯥꯏꯅ ꯈꯜꯂꯦꯕꯀꯣ꯫ ꯃꯇꯝ ꯑꯃꯒꯤ ꯃꯤꯇꯤꯡꯁꯤꯗ ꯀꯃꯥꯏꯅ ꯑꯊꯨꯕ ꯗꯤꯁꯤꯖꯟ ꯑꯃꯅ ꯃꯔꯝ ꯑꯣꯏꯔꯀꯥꯟꯗ, ꯑꯊꯨꯕ ꯗꯤꯁꯤꯖꯟ ꯑꯃꯅ ꯃꯔꯝ ꯑꯣꯏꯔꯀꯥꯟꯗ ꯆꯃꯝꯅꯕꯁꯤ ꯑꯣꯏꯍꯜꯂꯛꯄꯒꯤ, ꯍꯥꯏꯗꯤ ꯃꯔꯝ ꯑꯃꯗꯤ ꯑꯣꯏꯍꯜꯂꯦ ꯍꯥꯏꯕꯅꯤ ꯑꯣꯖꯥꯅ ꯇꯥꯛꯄꯤꯔꯤꯁꯦ꯫ ꯃꯈꯥ ꯇꯥꯔꯛꯄꯗ ꯑꯣꯖꯥ, ꯑꯩ ꯃꯊꯪ ꯃꯊꯪ ꯑꯣꯖꯥꯒꯤ ꯊꯝꯖꯅꯕꯒꯤ ꯄꯣꯏꯟꯠꯁꯤꯡ ꯊꯝꯅꯕꯒꯤ ꯑꯩ ꯇꯥꯟꯖꯥ ꯂꯧꯖꯒꯦ꯫ ꯑꯗꯨꯒ ꯑꯩꯅ ꯍꯧꯖꯤꯛ ꯇꯥ ꯁꯥꯅꯥꯇꯣꯝꯕꯗ ꯂꯥꯛꯆꯅꯤꯡꯕꯁꯦ, ꯃꯔꯨꯑꯣꯏꯅ ꯌꯨꯅꯤꯚꯔꯁꯤꯇꯤꯗ ꯍꯧꯖꯤꯛꯁꯦ ꯑꯦꯀꯥꯗꯃꯤꯛ ꯑꯦꯠꯃꯣꯁꯐꯤꯌꯔ ꯑꯃ ꯄ꯭ꯔꯤꯚꯦꯜ ꯇꯧꯕ ꯉꯝꯗꯗꯅ, ꯆꯔꯥꯡꯅꯗꯅ, ꯑꯦꯗꯃꯤꯁꯟꯒꯤ ꯀꯔꯤꯒꯤ ꯄ꯭ꯔꯣꯁꯦꯁ ꯃꯌꯥꯝ ꯑꯃ ꯌꯩꯊꯣꯛꯇꯨꯅ ꯂꯩꯕ ꯐꯤꯕꯝ ꯑꯃ ꯂꯥꯛꯑꯦ꯫ ꯑꯃꯔꯣꯝꯗꯗꯤ ꯌꯨꯅꯤꯚꯔꯁꯤꯇꯤ ꯑꯁꯦ ꯑꯋꯥꯡꯕ ꯊꯥꯛꯀꯤ ꯃꯍꯩ ꯇꯝꯐꯝ ꯁꯪꯅꯤ, ꯑꯗꯨꯒ ꯑꯦꯅꯤ ꯀꯥꯏꯟ ꯑꯣꯐ ꯏꯁꯨꯁ ꯂꯥꯛꯄ ꯃꯇꯝꯗ ꯃꯗꯨ ꯆꯞ ꯆꯥꯅ ꯐꯝꯃꯤꯟꯅꯔꯒ ꯂꯣꯏꯁꯤꯟꯕ ꯌꯥꯕ, ꯁꯣꯂꯨꯁꯟ ꯄꯨꯊꯣꯛꯄ ꯌꯥꯕ ꯐꯤꯕꯝꯅꯦꯅ ꯃꯤ ꯄꯨꯝꯅꯃꯛꯇꯤ ꯂꯣꯏꯅꯃꯛ ꯑꯦꯛꯁꯄꯦꯛꯇꯤ ꯇꯧꯅꯤ꯫ ꯇꯥ ꯁꯥꯅꯥꯇꯣꯝꯕ, ꯑꯗꯨ ꯃꯅꯤꯄꯨꯔ ꯌꯨꯅꯤꯚꯔꯁꯤꯇꯤꯒꯤ ꯆꯪꯁꯤꯜꯂꯛꯏꯕ ꯈꯣꯡꯖꯪꯁꯤꯡꯁꯤ ꯌꯥꯝ ꯂꯥꯏꯕꯛ ꯊꯤꯕ ꯍꯥꯏꯒꯗ꯭ꯔꯥ, ꯃꯁꯛ ꯊꯤꯕ ꯍꯥꯏꯒꯗ꯭ꯔꯥ, ꯃꯩ ꯊꯥꯕ, ꯃꯩꯍꯧ ꯂꯥꯡꯄꯣꯛꯀꯤ ꯊꯕꯛꯁꯤꯡ ꯍꯧꯖꯤꯛ ꯊꯣꯛꯈ꯭ꯔꯦ꯫ ꯑꯗꯒꯤ ꯇ꯭ꯔꯥꯏꯕꯦꯜ ꯏꯆꯤꯟ ꯏꯅꯥꯎ ꯁꯥꯇ꯭ꯔꯁꯤꯡ ꯃꯌꯥꯝ ꯑꯃ ꯌꯨꯅꯤꯚꯔꯁꯤꯇꯤ ꯊꯥꯗꯣꯛꯄ, ꯑꯗꯒꯤ ꯃꯌꯥꯝ ꯑꯃ ꯍꯧꯖꯤꯛ ꯃꯅꯤꯄꯨꯔ ꯌꯨꯅꯤꯚꯔꯁꯤꯇꯤꯗ ꯂꯩꯕ ꯁꯥꯇ꯭ꯔꯁꯤꯡ ꯍꯧꯖꯤꯛ ꯑꯩꯈꯣꯏꯒꯤ ꯑꯦꯀꯥꯗꯃꯤꯛ ꯑꯦꯠꯃꯣꯁꯐꯤꯌꯔꯁꯤ ꯍꯟꯖꯤꯜꯍꯜꯂꯣꯅ ꯑꯃꯨꯛ ꯁꯤꯠ ꯏꯟ ꯄ꯭ꯔꯣꯇꯦꯁ ꯇꯧꯕ, ꯉꯔꯥꯡꯁꯨ ꯇ꯭ꯔꯥꯏꯕꯦꯜꯒꯤ ꯁ꯭ꯇꯨꯗꯦꯟ ꯁꯥꯏꯠꯇꯒꯤ ꯔꯦꯂꯤ ꯆꯠꯄ, ꯁꯤꯒꯨꯝꯕ ꯃꯌꯥꯝꯁꯤꯡꯁꯦ ꯇꯥ ꯁꯅꯥꯇꯣꯝꯕ ꯀꯃꯥꯏꯅ ꯊꯝꯕꯤꯅꯤꯡꯉꯤ? ꯍꯥꯏꯔꯤꯁꯤ ꯊꯣꯛꯍꯟꯕ ꯌꯥꯕ꯭ꯔꯥ? ꯂꯣꯏꯁꯤꯜꯂꯝꯕ ꯌꯥꯕ꯭ꯔꯥ? ꯀꯃꯥꯏꯅ ꯊꯝꯕꯤꯅꯤꯡꯉꯤ? ꯑꯩꯈꯣꯏꯒꯤ ꯑꯩꯁꯦ ꯃꯅꯤꯄꯨꯔ ꯌꯨꯅꯤꯚꯔꯁꯤꯇꯤꯁꯤ ꯌꯥꯝ ꯇꯣꯏꯅ ꯆꯠꯇꯦ꯫ ꯑꯩ ꯋꯥꯈꯜꯗ ꯃꯅꯤꯄꯨꯔ ꯌꯨꯅꯤꯚꯔꯁꯤꯇꯤꯗ ꯑꯩꯒꯤ ꯋꯥꯈꯜꯀꯣ, ꯏꯚꯟ ꯁꯥꯇ꯭ꯔ ꯐꯥꯎꯕ ꯂꯥꯏꯔꯤꯛ ꯇꯝꯒꯦ ꯀꯥꯏꯅ ꯂꯥꯛꯀꯗꯧꯕ ꯃꯥꯟꯗꯕꯅꯦꯕ꯫ ꯆꯠꯂꯨꯀꯥꯟꯗꯗꯤ ꯍꯦꯛꯇ ꯑꯩꯁꯦ ꯉꯛꯑꯦꯕ, ꯀ꯭ꯌꯨ ꯃꯌꯥꯝꯗꯨ, ꯀ꯭ꯌꯨ ꯌꯨ ꯃꯌꯥꯝ ꯁꯥꯡꯅ ꯂꯦꯞꯇꯅ, "ꯌꯨꯅꯤꯚꯔꯁꯤꯇꯤꯁꯤꯗ ꯃꯤ ꯌꯥꯝ ꯂꯥꯛꯏꯅꯦ" ꯍꯥꯏ, ꯑꯗ, "ꯁꯤꯗꯤ ꯑꯐꯕ ꯑꯃꯅꯤꯅꯦ, ꯒꯨꯗ, ꯑꯐꯕ ꯑꯃꯅꯤ꯫" ꯑꯗꯣ ꯍꯧꯖꯤꯛ ꯊꯣꯛꯏꯕ ꯏꯔꯥꯡꯁꯦ ꯑꯩ ꯒꯨꯗ ꯗꯤꯕꯂꯞꯃꯦꯟꯅꯦ ꯍꯥꯏꯒꯅꯤ, ꯃꯔꯝꯗꯤ ꯌꯨꯅꯤꯚꯔꯁꯤꯇꯤꯁꯤꯗ ꯃꯤ ꯌꯥꯝ ꯇꯝꯒꯦ, ꯇꯝꯒꯦ ꯍꯥꯏꯗꯅ ꯂꯥꯛꯏꯕꯅꯤ꯫ ꯑꯗꯨꯕꯨ ꯍꯧꯖꯤꯛ ꯂꯥꯛꯏꯕꯁꯤ ꯀꯣꯇꯥꯅ ꯃꯁꯤꯡ ꯖꯦꯅꯔꯦꯜꯗꯒꯤ ꯀꯣꯇꯥꯅ ꯍꯦꯟꯕ ꯍꯦꯟꯗꯕ ꯁꯨꯝꯗꯩ ꯂꯥꯛꯏꯕꯅꯤ꯫ ꯑꯩꯈꯣꯏꯒꯤ ꯅꯩꯒ꯭ꯔꯤꯝꯁ ꯍꯥꯏꯇꯥꯔꯦꯀꯣ, ꯁꯤꯂꯣꯡꯒꯤꯁꯦ ꯀꯔꯝꯍꯥꯏꯅ ꯇꯧꯒꯦꯕꯨ, ꯃꯣꯏꯁꯦ ꯑꯦꯔꯥꯎꯟ 50%ꯒꯨꯝꯕꯁꯦ ꯑꯥꯎꯠꯁꯣꯔꯁ ꯇꯧꯕ ꯍꯥꯏꯒꯗ꯭ꯔꯥ, ꯃꯄꯥꯟꯒꯤ ꯁꯥꯇ꯭ꯔꯁꯤ ꯂꯧꯔꯒ ꯇꯝꯃꯦꯕ꯫ ꯑꯗꯣ ꯃꯣꯏ ꯃꯦꯘꯥꯂಯ ꯃꯆꯥꯅ ꯍꯥꯏ, ꯑꯩꯈꯣꯏꯁꯤ ꯑꯩꯈꯣꯏꯒꯤ ꯂꯝꯗꯁꯨ ꯂꯩꯕ, ꯑꯩꯈꯣꯏ ꯂꯝꯁꯨ ꯄꯨꯊꯣꯛꯄ, ꯑꯩꯈꯣꯏ ꯉꯥꯏꯍꯥꯛ ꯇꯝꯒꯗꯕꯅꯤ, ꯃꯄꯥꯟꯒꯤ ꯌꯥꯎꯍꯟꯒꯨꯝꯁꯦꯅ꯫ ꯑꯗꯩꯗ ꯃꯣꯏꯒꯤ ꯃꯀꯣꯛꯁꯤꯡꯅ ꯀꯃꯥꯏꯅ ꯈꯨꯝꯒꯦꯕꯨ, ꯅꯩꯒ꯭ꯔꯤꯝꯁꯀꯤ ꯊꯥꯛꯁꯦ ꯅꯦꯝꯃꯛꯀꯅꯤꯅ ꯈꯨꯝꯃꯦꯕ꯫ ꯃꯔꯝꯗꯤ ꯁꯥꯇ꯭ꯔꯁꯤ ꯍꯦꯛꯇ ꯑꯩꯈꯣꯏꯒꯤ ꯀꯔꯤ ꯍꯥꯏꯇꯥꯔꯦ, ꯀꯣꯇꯥ ꯁꯤꯁꯇꯦꯝꯗꯩ ꯉꯥꯛ ꯇꯝꯈ꯭ꯔꯒꯗꯤ ꯑꯐꯕ ꯗꯥꯛꯇꯔ ꯂꯥꯛꯑꯣꯏ, ꯏꯟꯁꯇꯤꯇ꯭ꯌꯨꯁꯟꯗꯨꯒꯤ ꯊꯥꯛꯇꯨ ꯅꯦꯝꯃꯛꯀꯅꯤꯅꯁꯨ ꯍꯥꯏ꯫ ꯑꯗꯨꯕꯨ ꯍꯧꯖꯤꯛ ꯂꯥꯛꯏꯕꯁꯤꯗꯤ ꯌꯨꯅꯤꯚꯔꯁꯤꯇꯤꯁꯤꯗ ꯑꯩꯈꯣꯏ ꯃꯌꯥꯝꯁꯤ ꯂꯥꯏꯔꯤꯛ ꯇꯝꯒꯦ ꯍꯥꯏꯅ ꯁꯦꯗꯨꯜ ꯇ꯭ꯔꯥꯏꯕꯀꯤꯁꯨ, ꯁꯦꯗꯨꯜ ꯀꯥꯁꯀꯤꯁꯨ ꯍꯥꯏꯅ ꯍꯥꯏꯔꯤꯕꯅꯤꯅ ꯃꯁꯤ ꯑꯐꯕ ꯗꯤꯕꯂꯞꯃꯦꯟꯅꯤ꯫ ꯑꯗꯨꯕꯨ ꯌꯦꯡꯕ ꯌꯥꯏ, ꯀꯩꯗꯤ ꯌꯦꯡꯕ ꯌꯥꯒꯦꯕꯨ ꯑꯩꯈꯣꯏꯅ ꯃꯅꯤꯄꯨꯔ ꯌꯨꯅꯤꯚꯔꯁꯤꯇꯤ ꯍꯥꯏꯅ ꯍꯥꯏꯔꯨꯗ꯭ꯔꯦ, ꯑꯣꯏꯔꯒꯁꯨ ꯁꯦꯟꯇ꯭ꯔꯦꯜ ꯐꯟꯗꯦꯠ ꯌꯨꯅꯤꯚꯔꯁꯤꯇꯤꯅꯦꯕ꯫ ꯁꯦꯟꯇꯔꯗꯩ ꯄꯩꯁꯥ ꯂꯧꯔ ꯍꯤꯡꯕꯅꯤꯅ ꯁꯦꯟꯇꯔꯒꯤ ꯌꯥꯀꯥꯁꯨ ꯌꯦꯡꯕ ꯇꯥꯏ꯫ ꯑꯩꯈꯣꯏꯒꯤ ꯑꯄꯥꯝꯕ ꯉꯥꯛꯇꯁꯨ ꯆꯠꯅꯕ ꯌꯥꯔꯣꯏ꯫ ꯍꯧꯖꯤꯛ ꯍꯥꯏꯕ ꯇꯥꯔꯦ, ꯃꯣꯏꯒꯤ ꯌꯥꯀꯥ ꯌꯦꯡꯕ ꯇꯥꯏ ꯍꯥꯏꯕ ꯑꯃ, ꯑꯩꯈꯣꯏꯁꯤ ꯏꯔꯥꯡ ꯌꯥꯝ ꯂꯩ꯫ OBC ꯃꯃꯥꯡꯗ ꯃꯟꯗꯜ ꯀꯃꯤꯁꯟ ꯇꯧꯕ ꯀꯥꯟꯗ ꯃꯩ ꯊꯥꯅꯗꯅ ꯏꯚꯟ ꯃꯤꯐꯥꯎ ꯁꯤꯔꯤꯕꯅꯤ꯫ ꯑꯩꯈꯣꯏꯒꯤ ꯁꯨꯝꯕꯒꯤ ꯀꯣꯇꯥ ꯁꯤꯁꯇꯦꯝꯁꯤꯅ ꯖꯦꯅꯔꯦꯜꯗꯒꯤ ꯌꯥꯝ ꯂꯧꯊꯣꯛꯈꯤꯗꯣꯔꯦ ꯍꯥꯏꯗꯅ ꯇꯧꯗꯅ ꯃꯃꯥꯡꯗ VP ꯁꯤꯡ ꯃꯇꯝꯗ ꯌꯥꯝ ꯇꯧꯈ꯭ꯔꯦ꯫ ꯑꯗꯣ ꯍꯧꯖꯤꯛꯁꯨ ꯀꯣꯇꯥꯁꯤꯅ ꯏꯚꯟ ꯔꯨꯜꯗꯗꯤ 50%ꯗꯤ ꯍꯦꯟꯕ ꯌꯥꯔꯝꯃꯣꯏ꯫ ꯑꯗꯨ ꯁꯥꯎꯠꯇ, ꯇꯥꯃꯤꯜ ꯅꯥꯗꯨꯗꯒꯗꯤ ꯌꯥꯝ ꯋꯥꯡꯕꯁꯨ ꯂꯩ꯫ ꯃꯁꯤ, ꯃꯗꯨꯅ ꯀꯔꯝꯍꯥꯏꯅ ꯇꯧꯖꯥꯠꯅꯣ? ꯏꯚꯟ 70% ꯐꯥꯎ ꯂꯩ꯫ ꯑꯗꯨꯕꯨ ꯑꯩꯈꯣꯏ ꯁꯤꯗꯗꯤ 50%ꯗꯤ ꯍꯦꯟꯕꯗꯤ ꯌꯥꯔꯝꯃꯣꯏ꯫ ꯑꯗꯨ ꯃꯁꯤ ꯑꯩꯒꯤ ꯋꯥꯈꯜꯗꯗꯤ ꯍꯧꯖꯤꯛꯀꯤ ꯌꯨꯅꯤꯚꯔꯁꯤꯇꯤꯗ ꯂꯥꯏꯔꯤꯛ ꯇꯝꯒꯦ ꯍꯥꯏꯗꯅ ꯂꯥꯛꯏꯕꯁꯤꯗꯤ ꯒꯨꯗ ꯗꯤꯕꯂꯞꯃꯦꯟꯅꯤ꯫ ꯑꯩꯈꯣꯏ ꯍꯥꯌꯔ ꯑꯦꯀꯥꯗꯃꯤꯛ ꯄꯔꯁꯨꯠꯁꯤ ꯐꯪꯅꯅꯕ ꯃꯁꯤ ꯃꯅꯤꯄꯨꯔꯗ ꯅꯠꯇꯦ, ꯏꯟꯗꯤꯌꯥꯒꯤꯁꯨ ꯄ꯭ꯔꯣꯕ꯭ꯂꯦꯝꯅꯤ꯫ ꯌꯥꯝ ꯁꯝꯅ ꯍꯥꯏꯔꯕꯗ ꯑꯃꯦꯔꯤꯀꯥꯗ ꯗꯥꯛꯇꯔꯁꯤ ꯃꯣꯏꯗ MBBS ꯍꯥꯏꯇꯥꯔꯦꯀꯣ, ꯑꯩꯈꯣꯏꯒꯤ ꯒ꯭ꯔꯦꯖꯨꯋꯦꯠ ꯂꯦꯚꯦꯜꯁꯦ ꯃꯣꯏꯗ 30,000ꯒꯨꯝꯕ ꯄꯨꯊꯣꯔꯛꯑꯦꯅ ꯈꯜꯂꯣꯅꯦ꯫ ꯑꯗꯨꯒ ꯃꯣꯏꯒꯤꯗ ꯍꯥꯌꯔ ꯑꯩꯈꯣꯏꯒꯤ MSꯀꯨꯝꯕ MDꯒꯨꯝꯕ ꯇꯝꯅꯕꯁꯤꯅ 50,000 ꯂꯩꯌꯦꯕ ꯇꯝꯅꯕꯁꯦ꯫ ꯑꯩꯈꯣꯏꯒꯤꯗꯅ 50,000 MBBSꯁꯦ ꯄꯨꯊꯣꯔꯛꯀꯅꯤ꯫ ꯑꯗꯨꯒ ꯑꯩꯈꯣꯏ PG ꯇꯝꯅꯕꯁꯤꯅ ꯑꯣꯟꯂꯤ 30,000꯫ ꯃꯊꯪꯗꯩꯗꯤ ꯅꯔꯦꯟꯗ꯭ꯔ ꯃꯣꯗꯤꯅ 60,000 ꯌꯧꯍꯜꯂꯅꯤ ꯐꯥꯎ ꯍꯥꯏꯈ꯭ꯔꯦ꯫ ꯑꯗꯨꯒ ꯍꯥꯌꯔ ꯇꯝꯅꯕꯁꯤꯅ 30,000ꯒꯨꯝꯕꯗꯤ ꯍꯦꯟꯅ ꯂꯩꯇꯕ꯫ ꯑꯗꯨ ꯑꯣꯏꯔꯒꯗꯤ ꯑꯩꯈꯣꯏꯁꯤ ꯌꯨꯅꯤꯚꯔꯁꯤꯇꯤ ꯑꯃꯈꯛꯇꯪ ꯂꯩꯕꯁꯤꯅ ꯑꯩꯈꯣꯏ ꯃꯅꯤꯄꯨꯔꯒꯤ ꯂꯥꯈ 25ꯒꯤ ꯄꯣꯄꯨꯂꯦꯁꯟꯁꯤꯒꯤ ꯄ꯭ꯔꯣꯕ꯭ꯂꯦꯝꯁꯦ ꯁꯣꯜꯕ ꯇꯧ ꯉꯝꯗ꯭ꯔꯦ꯫ ꯑꯗꯨ ꯑꯣꯏꯔꯒꯗꯤ ꯍꯦꯟꯅ ꯂꯤꯡꯈꯠꯄ ꯗꯔꯀꯥꯔ ꯂꯩꯔꯤ꯫ ꯑꯗꯨꯕꯨ ꯑꯩꯒꯤ ꯋꯥꯈꯜꯗꯗꯤ ꯁꯨꯃꯥꯏꯅ ꯇꯧꯅ ꯏꯔꯥꯡꯁꯤ ꯂꯩꯕꯁꯤꯗꯤ ꯄꯥꯝꯗꯦ꯫ ꯄ꯭ꯂꯁ ꯑꯩꯈꯣꯏꯅ ꯁꯦꯟꯇ꯭ꯔꯦꯜ ꯌꯨꯅꯤꯌꯟ ꯒꯣꯔꯃꯦꯟꯅ ꯁꯞꯄꯣꯔꯠ ꯇꯧꯕ ꯌꯨꯅꯤꯚꯔꯁꯤꯇꯤꯅꯤꯅ ꯃꯣꯏꯒꯤ ꯌꯥꯀꯥꯁꯨ ꯌꯦꯡꯗꯕ ꯌꯥꯔꯣꯏ, ꯑꯩꯈꯣꯏꯒꯤ ꯑꯄꯥꯝꯕ ꯉꯥꯛꯇꯁꯨ ꯇꯧꯕ ꯌꯥꯔꯣꯏ꯫ ꯑꯗꯨ ꯄꯣꯄꯨꯂꯦꯁꯟ ꯔꯦꯁꯤꯌꯣꯁꯨ ꯌꯦꯡꯕ ꯗꯔꯀꯥꯔ ꯂꯩ꯫ ꯇ꯭ꯔꯥꯏꯕꯦꯜꯒꯤ ꯄꯣꯄꯨꯂꯦꯁꯟꯗꯨꯅ ꯈꯨꯗꯝ ꯑꯣꯏꯅ ꯍꯥꯏꯔꯒ ꯂꯥꯈ 2-3ꯈꯛ ꯂꯩꯔꯒ ꯃꯣꯏꯅ ꯌꯥꯝ ꯂꯧꯈꯤꯒꯦ ꯍꯥꯏꯔꯒꯗꯤ ꯃꯅꯤꯄꯨꯔꯁꯤ ꯑꯃꯈꯛꯇꯅꯤ ꯂꯩꯖꯕꯁꯤꯗ ꯖꯦꯅꯔꯦꯜ ꯀ꯭ꯂꯥꯁ ꯃꯌꯥꯝꯗꯨ ꯂꯥꯏꯔꯤꯛ ꯇꯝꯐꯝ ꯂꯩꯇ꯭ꯔꯒꯗꯤ ꯄ꯭ꯔꯣꯕ꯭ꯂꯦꯝ ꯂꯩꯒꯗꯕꯅꯤꯅ ꯃꯗꯨ ꯃꯌꯥꯝꯁꯤ ꯑꯣꯜ ꯑꯣꯞꯁꯟꯁꯤ ꯂꯣꯏꯅꯃꯛ ꯌꯦꯡꯕ ꯇꯥꯏ꯫ ꯑꯗꯨꯕꯨ ꯍꯧꯖꯤꯛ ꯍꯧꯔꯤꯕ ꯏꯔꯥꯡꯁꯤꯗꯤ ꯑꯐꯕꯅꯦ ꯍꯥꯏꯇꯥꯔꯦ꯫ ꯌꯨꯅꯤꯚꯔꯁꯤꯇꯤꯁꯤꯗ ꯂꯥꯏꯔꯤꯛ ꯌꯥꯝ ꯇꯝꯒꯦ ꯍꯥꯏꯗꯅ ꯂꯥꯛꯏꯁꯦ ꯑꯩꯗꯤ ꯉꯛꯑꯦ꯫ ꯑꯍꯥꯟꯕꯗ ꯑꯩ ꯂꯥꯏꯔꯤꯛ ꯇꯝꯕꯤꯅꯕ ꯂꯩꯔꯣꯏꯗꯕꯣꯏ ꯅꯤꯡꯉꯨꯔꯦ ꯑꯩꯗꯤ, ꯑꯩ ꯋꯥꯈꯜꯗꯗꯤ ꯑꯍꯥꯟꯕꯗ꯫ ꯑꯗꯣ ꯑꯩꯗꯤ ꯉꯛꯄꯅꯦꯕ ꯌꯥꯝꯅ, ꯃꯁꯤꯗꯤ ꯌꯨꯅꯤꯚꯔꯁꯤꯇꯤꯁꯤ ꯌꯥꯝ ꯐꯔꯕ ꯑꯣꯏꯔꯦ꯫ ꯑꯗꯣ ꯍꯦꯟꯅ ꯗꯔꯀꯥꯔ ꯂꯩꯔꯤ꯫ ꯃꯁꯤꯗꯒꯤ ꯑꯐꯕ ꯁꯥꯇ꯭ꯔ ꯄꯨꯊꯣꯛꯄ ꯗꯔꯀꯥꯔ ꯂꯩꯔꯤ, ꯑꯩꯈꯣꯏ ꯁꯥꯏꯟꯇꯤꯁ ꯑꯐꯕ ꯄꯨꯊꯣꯛꯄ ꯗꯔꯀꯥꯔ ꯂꯩꯔꯤ, ꯁ꯭ꯀꯣꯂꯔ ꯑꯐꯕ ꯄꯨꯊꯣꯛꯄ ꯗꯔꯀꯥꯔ ꯂꯩꯔꯤ꯫ ꯃꯁꯤꯒꯤ ꯄ꯭ꯔꯗꯛꯇꯣ ꯑꯗꯨꯅ ꯑꯩꯈꯣꯏꯒꯤ UPSCꯒꯤ ꯄꯔꯤꯈꯥꯗ ꯁꯥꯏꯟ ꯇꯧꯕ ꯉꯝꯕ ꯁꯥꯇ꯭ꯔ ꯄꯨꯊꯣꯛꯄ ꯗꯔꯀꯥꯔ ꯂꯩꯔꯤ꯫ ꯆꯨꯝꯅꯒꯤ ꯁꯤ ꯇꯝꯃꯨꯔꯒ ꯀꯩꯁꯨ ꯑꯣꯏꯔꯣꯏꯗꯣꯏ ꯑꯣꯏꯔꯒꯗꯤꯀꯣ, ꯃꯁꯤꯗ ꯑꯗꯨꯅꯤ ꯃꯁꯤꯒꯤꯗꯃꯛꯇ ꯐꯥꯏꯠ ꯇꯧꯁꯤ ꯆꯪꯉꯨꯔꯒ ꯑꯣꯏꯁꯨ ꯑꯣꯏꯔꯣꯏꯗꯣꯏ ꯑꯣꯏꯔꯒꯗꯤ ꯁꯤꯒꯤ ꯀꯣꯇꯥꯁꯤꯒꯤꯗꯃꯛꯇ ꯐꯥꯏꯠ ꯇꯧꯕꯁꯨ ꯀꯩꯁꯨ ꯀꯥꯟꯅ ꯄꯣꯟꯇꯦꯅ ꯑꯩ ꯈꯜꯂꯤ꯫ ꯑꯣꯀꯦ, ꯍꯥꯏꯗꯤ ꯇꯝꯃꯨꯔꯒ ꯀꯥꯟꯁꯨ ꯀꯥꯟꯅꯔꯣꯏꯗꯕ, ꯑꯣꯏꯁꯨ ꯑꯣꯏꯔꯣꯏꯗꯕ ꯍꯥꯏꯕꯒꯤ ꯋꯥꯐꯝꯗꯨꯃꯗꯤ ꯅꯠꯇ꯭ꯔꯦ꯫ ꯃꯅꯤꯄꯨꯔ ꯌꯨꯅꯤꯚꯔꯁꯤꯇꯤꯒꯤ ꯇꯥꯡꯀꯛꯁꯤꯒꯤ ꯑꯣꯏꯔꯒꯗꯤ ꯃꯗꯨꯗꯤ ꯁꯥꯇ꯭ꯔ ꯃꯌꯥꯝ ꯂꯥꯛꯑꯒ ꯇꯝꯒꯦꯅ ꯂꯥꯛꯏꯁꯦ ꯑꯃꯔꯣꯝꯗ ꯍꯥꯏꯔꯗꯤ ꯌꯨꯅꯤꯚꯔꯁꯤꯇꯤꯁꯤ ꯑꯐꯕ ꯌꯨꯅꯤꯚꯔꯁꯤꯇꯤ ꯑꯃꯅꯤ꯫ ꯑꯗꯨꯅ ꯃꯐꯝꯁꯤꯗ ꯆꯪꯉꯒꯗꯤ ꯁꯨꯡꯁꯣꯏ ꯁꯣꯏꯗꯅ ꯀꯔꯤꯒꯨꯝꯕ ꯈꯔꯗꯤ ꯑꯦꯆꯤꯞꯃꯦꯟ ꯂꯩꯔꯅꯤ ꯍꯥꯏꯕꯒꯤ ꯊꯥꯖꯕꯗꯨꯗ ꯂꯥꯛꯄꯅꯤ꯫ ꯑꯐꯕ ꯁꯥꯏꯟꯅꯤ ꯍꯥꯏꯕꯅꯤ꯫ Thank you. ꯕ꯭ꯔꯦꯛꯀꯤ ꯃꯇꯨꯡꯗ ꯑꯩꯅ ꯃꯌꯥꯝ ꯄꯨꯝꯕꯗ ꯑꯩꯅ ꯂꯥꯛꯆꯅꯤꯡꯕꯁꯦ, ꯃꯔꯨꯑꯣꯏꯅ ꯁꯤꯠꯀꯤ ꯔꯤꯖꯔꯚꯦꯁꯟꯒꯤ ꯃꯇꯥꯡꯒꯤ ꯌꯦꯠꯅꯕꯁꯦ ꯑꯩꯈꯣꯏꯅ ꯉꯁꯤꯈꯛ ꯌꯦꯠꯅꯕ, ꯑꯗꯨꯒ ꯉꯁꯤ ꯍꯌꯦꯡ ꯈꯤꯇ ꯂꯣꯏꯁꯤꯟꯕꯁꯨ ꯌꯥꯒꯗꯧꯕꯗꯤ ꯃꯁꯤ ꯑꯩꯅ ꯈꯟꯕꯗ ꯍꯥꯊꯨ ꯍꯥꯊꯨ ꯑꯣꯏꯒꯗꯕ ꯃꯥꯜꯂꯤ꯫ ꯑꯗꯨꯕꯨ ꯂꯥꯛꯏꯕ ꯋꯥꯐꯝꯗꯤ ꯀꯔꯝꯕ ꯐꯤꯕꯝꯗ ꯊꯝꯃꯀꯥꯟꯗ ꯑꯦꯀꯥꯗꯃꯤꯛ ꯑꯦꯠꯃꯣꯁꯐꯤꯌꯔꯁꯤ ꯀꯃꯥꯏꯅ ꯇꯧ ꯍꯟꯖꯤꯜꯍꯟꯕ ꯌꯥꯒꯗꯒꯦ ꯍꯥꯏꯕꯒꯤ ꯃꯇꯥꯡꯗꯨ ꯂꯥꯛꯆꯒꯦ ꯕ꯭ꯔꯦꯛꯀꯤ ꯃꯇꯨꯡꯗ꯫ ꯀꯃꯔꯁꯤꯌꯦꯜ ꯕ꯭ꯔꯦꯛ ꯑꯃꯒꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯥꯝ ꯊꯨꯅ ꯃꯤꯌꯥꯝ ꯃꯔꯛꯇ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Manipur Poll 2017 countdown begins now at Impact News. Meet the aspiring candidates, their challenges, the issues, the complete picture. Monday to Thursday at 1 p.m., only on Impact News. Starting from 17 October 2016. Aspiring candidates, supported by Northeast Dialogue Forum. Panthoibi Housing Finance Company Limited. To convert all the Kacha houses in Manipur to Pakka or Semi-Pakka with complete financial inclusion, Panthoibi Housing Finance Company Limited, Uripok, Imphal, is organizing a special gathering of all political leaders of Manipur to support and encourage the revolution and role played by the company. The company will highlight urbanizing Manipur, boosting housing industry to improve quality of life, economic and financial and employment solutions. Sunday, 16 October 2016, 10 a.m. to 2 p.m. Venue, Imperial Hall, Classic Grande, Chingmeirong, Imphal, Manipur. ꯑꯩꯒꯤ ꯊꯃꯣꯏꯅ ꯑꯆꯦꯠꯄ ꯊꯥꯖꯕ ꯊꯝꯖꯔꯤ꯫ ꯁ꯭ꯔꯤ ꯃꯅꯤꯀꯨꯃꯥꯔ ꯖ꯭ꯋꯦꯂꯔꯁ꯫ ꯌꯨꯝꯗ ꯁꯨꯝ ꯂꯩꯔꯒ ꯈꯟꯕꯅꯗꯤ ꯀꯥꯟꯅꯔꯣꯏꯌꯦ꯫ ꯑꯩꯉꯣꯟꯗ ꯂꯣꯏꯅ ꯊꯦꯡꯅꯈ꯭ꯔꯕꯅꯤ꯫ ꯋꯥꯈꯜꯗꯣ ꯋꯥꯒꯅꯨ꯫ ꯂꯥꯛꯑꯣ, ꯑꯩꯈꯣꯏ ꯈꯨꯗꯤꯡꯃꯛ ꯐꯖꯃꯤꯟꯅꯔꯁꯤ꯫ ꯃꯤꯌꯥꯝꯒꯤ ꯑꯄꯥꯝꯕ ꯗꯤꯖꯥꯏꯟ ꯈꯨꯗꯤꯡꯃꯛ ꯁꯣꯏꯗꯅ ꯐꯪꯂꯒꯅꯤ꯫ ꯁ꯭ꯔꯤ ꯃꯅꯤꯀꯨꯃꯥꯔ ꯖ꯭ꯋꯦꯂꯔꯁ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯥꯏ ꯑꯩꯅ ꯕ꯭ꯔꯦꯛꯀꯤ ꯃꯃꯥꯡꯗ ꯊꯝꯖꯕꯗꯨꯅꯤ, ꯃꯗꯨꯗꯤ ꯑꯩꯈꯣꯏꯒꯤ ꯌꯨꯅꯤꯚꯔꯁꯤꯇꯤꯒꯤ ꯉꯁꯥꯏꯒꯤ ꯑꯦꯀꯥꯗꯃꯤꯛ ꯑꯦꯠꯃꯣꯁꯐꯤꯌꯔꯁꯦ ꯀꯃꯥꯏꯅ ꯑꯃꯨꯛ ꯍꯟꯖꯤꯟꯕ ꯌꯥꯒꯗꯒꯦ ꯍꯥꯏꯕꯒꯤ ꯋꯥꯐꯝꯗꯨꯅꯤ꯫ ꯖꯣꯁꯄꯦꯠ, ꯂꯥꯛꯆꯅꯤꯡꯕꯁꯦ ꯉꯔꯥꯡꯁꯤ ꯔꯦꯂꯤꯗ ꯉꯔꯥꯡ ꯈꯔꯗꯤ, ꯈꯔꯁꯨ ꯁꯦꯟꯇꯤꯃꯦꯟ ꯍꯥꯏꯒꯗ꯭ꯔꯥ, ꯈꯔꯁꯨ ꯏꯃꯣꯁꯅꯦꯜ ꯑꯣꯏꯕꯁꯨ ꯑꯣꯏꯔꯝꯕ ꯌꯥꯏꯅ ꯈꯟꯖꯩ꯫ ꯃꯗꯨꯗꯤ ꯉꯔꯥꯡꯁꯦ ꯑꯩꯈꯣꯏꯒꯤ, ꯀꯩ ꯍꯥꯏꯇꯥꯔꯦ, ꯏꯟꯇꯔꯚ꯭ꯌꯨ ꯑꯃ ꯄꯤꯕ ꯀꯥꯟꯗꯗꯤ ꯑꯦꯀꯥꯗꯃꯤꯛ ꯀꯥꯎꯟꯁꯤꯜꯒꯤ ꯀꯩꯅꯣꯅ ꯂꯧꯔꯤꯕ ꯈꯣꯠꯂꯤꯕ ꯗꯤꯁꯤꯖꯟꯁꯤꯡꯁꯦ ꯈꯤꯇꯪ ꯅꯨꯡꯉꯥꯏꯇꯕ ꯑꯃ ꯎꯠꯄꯤꯔꯦ꯫ ꯑꯗꯨꯒ ꯂꯣꯏꯅ ꯂꯣꯏꯅꯅ ꯉꯔꯥꯡꯁꯦ ꯁꯨꯝ ꯑꯩꯈꯣꯏꯅ ꯁꯨꯝ ꯎꯖꯕꯗ, ꯑꯗꯨ ꯆꯦꯛ ꯇꯧꯍꯧꯗꯕꯒꯤꯗꯤꯁꯨ ꯑꯣꯏꯔꯝꯕ ꯌꯥꯏꯅ ꯈꯟꯖꯩ꯫ ꯃꯗꯨꯗꯤ ꯑꯩꯈꯣꯏꯒꯤ ꯃꯅꯤꯄꯨꯔ ꯌꯨꯅꯤꯚꯔꯁꯤꯇꯤꯁꯤ ꯃꯩꯇꯩ ꯌꯨꯅꯤꯚꯔꯁꯤꯇꯤ ꯅꯠꯇꯦ ꯀꯥꯏ ꯍꯥꯏꯕ ꯑꯗꯨꯋꯥꯏꯒꯤ ꯄꯣꯠꯇꯨꯃꯗꯤ ꯈꯤꯇꯪ ꯃꯊꯪꯗꯗꯤ ꯆꯦꯛ ꯈꯔ ꯇꯧꯕꯤꯕꯁꯨ ꯐꯩꯌꯦꯅ ꯈꯜꯂꯤ꯫ ꯃꯔꯝꯗꯤ ꯈꯤꯇꯪ, ꯀꯩ ꯍꯥꯏꯇꯥꯔꯦ, ꯀꯝꯃꯨꯅꯦꯜ ꯑꯣꯏꯕꯒꯤ ꯂꯥꯏꯟ ꯑꯃꯈꯛ ꯊꯣꯛꯂꯛꯄ ꯃꯥꯜꯂꯤ꯫ ꯑꯩꯅ ꯁꯨꯝ ꯈꯟꯖꯕ ꯎꯖꯕꯒꯤ ꯋꯥꯅꯤꯀꯣ꯫ ꯑꯗꯨꯋꯥꯏꯗꯣ ꯑꯗꯨꯃꯛꯇꯤ ꯑꯩꯅ ꯈꯟꯕꯗ ꯑꯣꯏꯔꯝꯗꯧꯗꯤ ꯃꯥꯟꯗꯦ꯫ ꯃꯗꯨꯗꯤ ꯑꯩꯈꯣꯏ ꯀꯨꯏꯅꯁꯨ ꯂꯩꯃꯤꯟꯅꯔꯛꯄ ꯉꯥꯛꯇꯅꯤ꯫ ꯑꯗꯨꯋꯥꯏꯗꯨꯗ ꯑꯗꯨꯒꯨꯝꯕ ꯋꯥꯐꯝ ꯊꯣꯛꯂꯛꯀꯗꯧꯁꯨ ꯃꯥꯟꯁꯨ ꯃꯥꯟꯗꯦ꯫ ꯄꯨꯝꯅꯃꯛꯁꯤꯗ ꯊꯝꯃꯝꯃꯀꯥꯟꯗ ꯍꯧꯖꯤꯛ ꯍꯧꯖꯤꯛ ꯂꯩꯔꯤꯕ ꯐꯤꯕꯝꯁꯤ ꯀꯔꯝꯕ ꯐꯤꯕꯝꯗ ꯄꯨꯔꯛꯑꯒꯗꯤ, ꯍꯥꯏꯗꯤ ꯔꯤꯖꯔꯚꯦꯁꯟꯒꯤ ꯃꯇꯥꯡꯁꯦ ꯑꯩꯅ ꯈꯟꯕꯗ ꯃꯁꯤꯒꯤ ꯌꯦꯠꯅꯕ ꯆꯃꯝꯅꯕ ꯂꯩꯔꯤꯁꯤꯡꯁꯦ ꯃꯁꯤ ꯆꯞ ꯆꯥꯅ ꯐꯤꯕꯝ ꯑꯃ ꯄꯨꯔꯛꯄꯗꯗꯤ ꯑꯥꯏ ꯊꯤꯡꯛ ꯃꯇꯝ ꯈꯔꯗꯤ ꯆꯪꯒꯗꯧꯕ ꯃꯥꯜꯂꯦ꯫ ꯑꯗꯨ ꯍꯧꯖꯤꯛ ꯍꯧꯖꯤꯛ ꯉꯁꯥꯏꯒꯤ ꯑꯦꯀꯥꯗꯃꯤꯛ ꯑꯦꯠꯃꯣꯁꯐꯤꯌꯔ, ꯂꯥꯏꯛ ꯑꯦꯗꯃꯤꯁꯟꯒꯤ ꯀꯔꯤꯒꯤ ꯃꯇꯥꯡꯁꯤꯡꯒꯤ ꯆꯍꯤ ꯃꯥꯡꯗꯅꯕ, ꯑꯗꯒꯤ ꯆꯞ ꯆꯥꯅ ꯍꯥꯏꯗꯤ ꯄꯤꯁꯐꯨꯜ ꯑꯣꯏꯕ ꯍꯥꯏꯗꯤ ꯑꯦꯠꯃꯣꯁꯐꯤꯌꯔ ꯑꯃꯈꯛ ꯄꯨꯔꯛꯄꯁꯤ ꯀꯔꯤ ꯁꯖꯦꯁꯟ ꯊꯝꯃꯒꯗꯤ ꯄꯨꯔꯛꯄ ꯌꯥꯅꯦꯅ ꯈꯟꯕꯤ, ꯀꯃꯥꯏꯅ ꯊꯝꯕꯤꯅꯤꯡꯉꯤ? ꯉꯔꯥꯡ ꯈꯔ ꯀꯝꯃꯨꯅꯦꯜ ꯑꯣꯏꯕ ꯍꯥꯏꯕꯗꯨ ꯂꯥꯎꯕꯗ ꯈꯔ ꯌꯥꯎꯔꯝꯕ ꯌꯥꯏ꯫ ꯑꯗꯨꯁꯨ ꯃꯅꯤꯄꯨꯔ ꯌꯨꯅꯤꯚꯔꯁꯤꯇꯤ ꯃꯅꯨꯡꯗ ꯑꯩꯈꯣꯏ ꯉꯁꯤꯐꯥꯎ ꯊꯣꯛꯈꯤꯕ ꯈꯠꯅ ꯆꯩꯅꯕꯗ ꯑꯩꯈꯣꯏ ꯁꯨꯛꯌꯥꯎ ꯌꯥꯎꯗꯦ꯫ ꯍꯣꯏ꯫ ꯃꯩ ꯊꯥꯕ ꯈꯣꯠꯄꯗ ꯌꯥꯎꯗꯦ꯫ ꯍꯣꯏ꯫ ꯉꯔꯥꯡꯁꯨ ꯂꯥꯎꯕꯒꯤ ꯃꯊꯛꯇ ꯈꯔ ꯑꯗꯨꯝ ꯃꯌꯥꯝ ꯇꯤꯟꯕꯗꯨꯗ ꯈꯔ ꯀꯔꯤ ꯍꯥꯏꯁꯤꯒꯦ, ꯄꯨꯂꯤꯁꯁꯤꯡꯒꯁꯨ ꯈꯠꯅꯕ ꯍꯧꯕꯁꯨ ꯈꯔ ꯌꯥꯎꯋꯤ꯫ ꯍꯣꯏ꯫ ꯄꯨꯂꯤꯁꯈꯣꯏꯁꯨ ꯒ꯭ꯌꯥꯟ ꯇꯥꯔꯒ ꯑꯃꯨꯛ ꯈꯔ ꯈꯔ ꯃꯦꯅꯦꯖ ꯇꯧꯔꯒ ꯂꯩꯖꯕꯅꯦ ꯑꯩꯈꯣꯏꯁꯦ꯫ ꯅꯣ ꯚꯥꯏꯂꯦꯟꯁ, ꯅꯣ ꯀꯝꯃ꯭ꯌꯨꯅꯦꯜ ꯍꯥꯏꯔꯒ ꯆꯠꯄꯅꯦ꯫ ꯍꯣꯏ꯫ ꯁꯤ ꯑꯩꯈꯣꯏꯁꯦ ꯑꯗꯨꯝ, ꯋꯦꯟ ꯉꯔꯥꯡꯗꯤ ꯌꯨꯅꯤꯚꯔꯁꯤꯇꯤꯒꯤ ꯁꯥꯇ꯭ꯔꯈꯛ ꯅꯠꯇꯕ ꯁ꯭ꯀꯨꯜꯒꯤ ꯀꯣꯂꯦꯖꯁꯨ ꯃꯌꯥꯝ ꯌꯥꯎꯁꯟꯕꯅꯤꯅ ꯑꯗꯨꯝꯕꯁꯨ ꯈꯔ ꯂꯩꯔꯝꯕ ꯌꯥꯏ꯫ ꯑꯗꯨꯁꯨ that is not our intent, our intent ꯅꯠꯇꯦ꯫ Thank you. ꯉꯔꯥꯡ ꯒꯣꯚꯔꯟꯃꯦꯟꯠꯅꯁꯨ ꯑꯗꯨꯝ, "ꯅꯣꯏꯅ ꯇꯧꯔꯤꯁꯤ ꯀꯩꯅꯣ ꯂꯣꯝꯗ ꯆꯠꯈꯤꯗꯣꯏꯔꯦ, ꯁꯤꯗꯤ ꯈꯔ ꯌꯦꯡꯕꯤꯌꯨ, ꯈꯔ ꯉꯥꯏꯕꯤꯌꯨ, ꯑꯩꯈꯣꯏꯁꯨ ꯀꯟꯅ ꯍꯣꯠꯅꯖꯔꯤ" ꯍꯥꯏꯕꯗꯒꯤ, "ꯑꯣꯀꯦ" ꯍꯥꯏꯔꯒ ꯑꯩꯈꯣꯏꯁꯨ ꯑꯩꯈꯣꯏꯅ ꯇꯧꯒꯗꯧꯕ ꯏꯍꯧꯁꯨ ꯑꯗꯨꯝ ꯌꯩꯊꯣꯛꯆꯕꯅꯤ꯫ We are all about dialogue and negotiation. ꯑꯩꯒꯤ ꯍꯦꯛꯇꯗꯤ ꯔꯨꯜ ꯑꯣꯐ ꯂꯣ ꯈꯔ ꯂꯩꯕꯗꯤ ꯐꯩ꯫ ꯑꯩꯈꯣꯏꯅ ꯔꯨꯜ ꯑꯣꯐ, ꯃꯤ ꯀꯩꯅꯣꯒꯤ ꯌꯨꯅꯤꯚꯔꯁꯤꯇꯤꯒꯤ ꯑꯣꯖꯥꯁꯤꯡꯅ ꯔꯨꯜ ꯑꯣꯐ ꯂꯣ ꯌꯥꯗ꯭ꯔꯦ ꯍꯥꯏꯔꯒ ꯑꯩꯈꯣꯏꯅꯁꯨ ꯔꯨꯜ ꯑꯣꯐ ꯂꯣ ꯌꯥꯗ꯭ꯔꯦ ꯍꯥꯏꯔ ꯊꯨꯒꯥꯏꯕꯗꯨꯗꯤ ꯑꯩꯈꯣꯏ ꯁꯨꯛꯇꯧ ꯇꯧꯖꯔꯣꯏ꯫ ꯅꯤꯌꯣꯝꯗ ꯆꯠꯆꯒꯅꯤ ꯑꯩꯈꯣꯏꯗꯤ꯫ Any day we break the law, ꯑꯩꯈꯣꯏ ꯑꯗꯨꯝ ꯇꯣꯛꯆꯒꯦ, ꯑꯩ ꯑꯗꯨꯝ ꯇꯣꯛꯆꯒꯦ꯫ I never break the law. ꯉꯁꯤ ꯐꯥꯎꯗ ꯑꯩꯅ ꯂꯩꯕꯥꯛꯀꯤ ꯊꯕꯛ ꯇꯧꯔꯛꯄꯗ ꯆꯍꯤ 25, 23, ꯑꯩ 1984ꯒꯤ ꯔꯦꯂꯤꯗ ꯑꯩꯈꯣꯏ ꯑꯉꯥꯡ ꯁ꯭ꯀꯨꯜ ꯀꯥꯔꯤꯉꯩꯗ ꯑꯩꯈꯣꯏ ꯌꯥꯎꯖꯔꯛꯏ꯫ ꯉꯔꯥꯡꯒꯤꯗꯨꯅ ꯑꯅꯤꯁꯨꯕ ꯆꯤꯡꯒꯤ ꯔꯦꯂꯤꯅꯤ꯫ ꯃꯌꯥꯝꯁꯨ, ꯑꯩꯈꯣꯏꯁꯨ ꯁꯔꯀꯥꯔꯗꯒꯤꯁꯨ ꯄꯔꯃꯤꯁꯟ ꯐꯖꯅ ꯂꯧꯏ꯫ ꯗꯤꯁꯤꯄ꯭ꯂꯤꯟ ꯑꯣꯏꯅ ꯆꯠꯀꯗꯧꯕꯅꯤ ꯍꯥꯏꯔꯁꯨ ꯈꯔꯗꯤ ꯑꯗꯨꯝ ꯃꯌꯥꯝ ꯄꯨꯜꯂꯛꯄꯅꯤꯅ ꯑꯩꯈꯣꯏꯁꯨ ꯉꯝꯗꯕ ꯈꯔꯁꯨ ꯌꯥꯎꯔꯛꯏ꯫ But we will follow the law. ꯂꯣ ꯆꯠꯇꯕ ꯃꯤꯁꯤꯡꯒꯤ ꯄꯔꯥ ꯇꯝꯕꯤꯕꯗꯤ ꯂꯣ ꯆꯠꯄꯅ ꯇꯝꯕꯤꯒꯗꯧꯕꯅꯤ꯫ ꯑꯣꯀꯦ, ꯑꯗꯨꯋꯥꯏꯒꯤ ꯑꯦꯔꯤꯌꯥꯗꯨꯃ ꯌꯥꯔꯦ꯫ ꯑꯗꯨꯒ ꯉꯁꯥꯏꯒꯤ ꯀꯃꯥꯏꯅ ꯇꯧꯗꯅ ꯉꯁꯥꯏꯒꯤ ꯑꯦꯀꯥꯗꯃꯤꯛ ꯑꯦꯠꯃꯣꯁꯐꯤꯌꯔꯁꯤ ꯌꯥꯝ ꯄꯤꯁꯐꯨꯜ ꯑꯣꯏꯕ ꯑꯦꯀꯥꯗꯃꯤꯛ ꯑꯦꯠꯃꯣꯁꯐꯤꯌꯔ ꯑꯃ ꯀꯃꯥꯏꯅ ꯄ꯭ꯔꯤꯚꯦꯜ ꯇꯧꯔꯛꯄ ꯌꯥꯒꯗꯒꯦ ꯍꯥꯏꯕꯒꯤ any kind of suggestion from your side? ꯑꯩꯈꯣꯏꯒꯤ ꯌꯨꯅꯤꯚꯔꯁꯤꯇꯤꯁꯦ, ꯑꯩꯈꯣꯏ ꯍꯧꯖꯤꯛꯀꯤ ꯍꯥꯏꯕꯗꯣ, ꯑꯩꯈꯣꯏꯒꯤ ꯍꯥꯏꯔꯒꯦꯕ, ꯃꯩꯇꯩꯒꯤ ꯍꯥꯏꯔꯣꯏꯒꯦ꯫ Exactly. ꯑꯩꯈꯣꯏꯒꯤ ꯌꯨꯅꯤꯚꯔꯁꯤꯇꯤꯁꯦ, Exactly. ꯆꯍꯤ ꯆꯍꯤ ꯈꯨꯗꯤꯡꯒꯤ ꯁꯨꯃꯥꯏꯅ ꯇꯧꯔꯛꯑꯕꯅꯤ꯫ ꯃꯃꯥꯡ ꯆꯍꯤꯗꯁꯨ ꯑꯣꯛꯇꯣꯕꯔ ꯑꯗꯨꯋꯥꯏꯋꯥꯏꯗ ꯂꯣꯏꯁꯤꯜꯂꯒ ꯗꯤꯁꯦꯝꯕꯔꯗ ꯐꯥꯔꯁ ꯁꯦꯃꯤꯁꯇꯔꯒꯤ ꯇꯧꯔꯤꯕꯅꯤ꯫ ꯂꯥꯏꯔꯤꯛ ꯇꯝꯗ꯭ꯔꯕꯅꯤ ꯌꯨꯅꯤꯚꯔꯁꯤꯇꯤꯁꯦ, ꯏꯔꯥꯡꯅ ꯂꯣꯏꯔꯕꯅꯤ꯫ ꯑꯦꯗꯃꯤꯁꯟꯗꯤ ꯃꯤꯅ ꯁꯦꯟꯇ꯭ꯔꯦꯜ ꯌꯨꯅꯤꯚꯔꯁꯤꯇꯤꯒꯤꯗꯤ ꯖꯨꯟ, ꯖꯨꯂꯥꯏꯗ ꯂꯣꯏꯅꯔꯕꯅꯦ꯫ ꯑꯩꯈꯣꯏꯗꯤ ꯃꯃꯥꯡ ꯆꯍꯤꯁꯨ ꯑꯣꯛꯇꯣꯕꯔ ꯂꯣꯏꯁꯤꯜꯂꯕꯗ ꯂꯣꯏꯕꯅꯦ꯫ ꯀꯌꯥꯃꯨꯛ ꯏꯟꯀꯣꯝꯄꯤꯇꯦꯟ ꯑꯣꯏꯒꯦ ꯍꯥꯏꯔ ꯀꯥꯟꯗ ꯑꯩꯈꯣꯏ ꯃꯅꯤꯄꯨꯔ ꯌꯨꯅꯤꯚꯔꯁꯤꯇꯤ ꯑꯣꯊꯣꯔꯤꯇꯤꯁꯤꯡꯁꯦ꯫ ꯑꯗꯨ ꯁꯦꯟꯇ꯭ꯔꯦꯜꯒꯤꯅꯤꯅ ꯐꯥꯔꯁ ꯁꯦꯃꯤꯁꯇꯔꯁꯤ ꯗꯤꯁꯦꯝꯕꯔꯗ ꯂꯣꯏꯁꯤꯟꯗꯕ ꯌꯥꯔꯣꯏꯕ꯫ ꯃꯤ ꯑꯩꯈꯣꯏꯒꯤ ꯃꯅꯤꯄꯨꯔꯒꯤ ꯁ꯭ꯀꯨꯜ, ꯀꯣꯂꯦꯖ ꯑꯗꯨꯃꯥꯏꯅ ꯍꯦꯛꯇ ꯑꯦꯀꯥꯗꯃꯤꯛ ꯁꯦꯛꯁꯟ ꯌꯥꯗꯦꯕ꯫ ꯁꯦꯟꯇꯔ ꯔꯨꯜꯒꯤ ꯃꯈꯥꯗ ꯆꯠꯂꯤꯅꯤ꯫ ꯁꯦꯟꯇꯔꯒꯤ ꯁꯦꯃꯤꯁꯇꯔꯗꯨ ꯐꯣꯂꯣ ꯇꯧꯗꯣꯏꯅꯤ꯫ ꯆꯍꯤ ꯈꯨꯗꯤꯡꯒꯤ ꯁꯤ ꯊꯣꯛꯑꯕꯅꯤ꯫ ꯗ ꯏꯟꯀꯣꯝꯄꯤꯇꯦꯟ ꯑꯣꯐ the ꯃꯤ ꯃꯌꯥꯝꯒꯤꯗ, ꯁꯦꯟꯇꯔ ꯌꯨꯅꯤꯚꯔꯁꯤꯇꯤ ꯃꯌꯥꯝꯒꯤꯅ ꯖꯨꯟ ꯖꯨꯂꯥꯏꯗ ꯂꯣꯏꯔꯅꯦꯕ꯫ ꯆꯍꯤ ꯈꯨꯗꯤꯡꯒꯤ ꯇꯧꯔꯤꯕꯅꯤ ꯈꯠꯅꯔꯒ ꯁꯤ ꯑꯩꯈꯣꯏꯁꯦ ꯑꯣꯛꯇꯣꯕꯔ ꯂꯥꯁ ꯋꯤꯛꯁꯤ ꯁꯨꯝ ꯇꯧꯔ ꯂꯩꯔꯕꯅꯤ꯫ ꯁꯤꯗꯤ ꯆꯠꯅꯕꯤ꯫ ꯐꯥꯏꯅꯦꯜꯂꯤ ꯍꯟꯗꯛꯇꯤ ꯂꯣꯏꯁꯤꯟꯕ ꯑꯣꯏꯁꯅꯨ꯫ ꯌꯨꯅꯤꯚꯔꯁꯤꯇꯤꯒꯤꯁꯨ ꯗꯣꯁꯥ ꯀꯣꯛꯄ ꯑꯣꯏꯁꯅꯨ, ꯁꯥꯇ꯭ꯔ ꯃꯌꯥꯝꯒꯤꯁꯨ ꯂꯥꯏꯔꯤꯛ, ꯑꯦꯀꯥꯗꯃꯤꯛ ꯁꯦꯁꯟꯗꯣ ꯐꯖꯅ ꯍꯧꯕꯁꯅꯨ꯫ ꯍꯟꯗꯛꯀꯤꯗꯤ ꯍꯧꯈ꯭ꯔꯦ, ꯆꯠꯈ꯭ꯔꯦ, ꯃꯊꯪ ꯆꯍꯤꯗꯤ ꯑꯣꯏꯔꯁꯅꯨ ꯍꯥꯏꯔ ꯍꯟꯗꯛꯀꯤꯗꯤ ꯋꯥꯔꯣꯏꯁꯟ ꯑꯃ ꯑꯩꯈꯣꯏ ꯄꯥꯝꯕ꯫ ꯑꯗꯨꯅ ꯍꯧꯖꯤꯛꯀꯤ ꯍꯥꯏꯔꯤꯕ ꯑꯦꯀꯥꯗꯃꯤꯛ, ꯑꯩꯈꯣꯏ ꯆꯤꯡꯒꯤ ꯇ꯭ꯔꯥꯏꯕꯦꯜ ꯁ꯭ꯇꯨꯗꯦꯟꯗꯒꯤꯗꯤ no problem, any time you follow the rule, we'll follow the rule. Thank you, thank you, Joseph. ꯑꯣꯖꯥ ꯇꯣꯝꯕ, ꯁ꯭ꯋꯥꯏꯁꯦ ꯃꯔꯨ ꯑꯣꯏꯅ, ꯍꯣꯏ, ꯍꯧꯖꯤꯛꯄꯨꯗꯤ ꯁꯦꯁꯟ ꯃꯇꯝ ꯆꯥꯅ ꯍꯧꯕ ꯉꯝꯗꯕ, ꯈꯔ ꯊꯦꯡꯗꯣꯛ ꯊꯦꯡꯖꯤꯟ ꯇꯧꯕ ꯈꯔꯗꯤ ꯁꯣꯏꯅ ꯂꯩꯔꯝꯕꯅꯤ꯫ ꯑꯗꯨꯒ ꯂꯩꯔꯛꯏꯕ ꯍꯧꯖꯤꯛꯀꯤ ꯑꯣꯏꯔꯛꯏꯕ ꯐꯤꯕꯝꯁꯤꯗ ꯀꯃꯥꯏꯅ ꯇꯧꯗꯅ ꯌꯥꯝꯅ ꯁꯥꯟꯇꯤ ꯑꯣꯏꯕ, ꯑꯩꯈꯣꯏꯒꯤ ꯂꯥꯏꯔꯤꯛ ꯇꯝꯕ ꯌꯥꯕ, ꯃꯤꯡ ꯆꯜꯍꯟꯈꯤꯕ ꯌꯥꯕ, ꯑꯗꯨꯒ ꯀ꯭ꯂꯥꯁꯁꯤꯡ ꯅꯤꯡꯊꯤꯅ ꯇꯧꯕ ꯌꯥꯕ, ꯔꯤꯁꯔꯆꯁꯤꯡ ꯃꯈꯥ ꯇꯥꯅ ꯆꯠꯊꯕ ꯌꯥꯕꯒꯤ ꯐꯤꯕꯝꯁꯦ ꯑꯣꯖꯥꯒꯤ ꯃꯥꯏꯀꯩꯗꯒꯤ ꯃꯁꯤ ꯀꯩꯅ ꯇꯧꯔꯒꯗꯤ ꯄꯨꯔꯛꯄ ꯌꯥꯅꯦꯅ ꯈꯟꯕꯤ? ꯍꯧꯖꯤꯛ ꯑꯩ ꯃꯃꯥꯡꯗꯁꯨ ꯉꯁꯥꯏ ꯊꯝꯖꯈꯤꯕꯗꯨꯅꯤ꯫ ꯑꯩꯈꯣꯏ ꯍꯧꯖꯤꯛ ꯃꯅꯤꯄꯨꯔ ꯌꯨꯅꯤꯚꯔꯁꯤꯇꯤꯅ ꯑꯩꯈꯣꯏꯒꯤ ꯁꯦꯟꯇ꯭ꯔꯦꯜ ꯌꯨꯅꯤꯚꯔꯁꯤꯇꯤ ꯍꯦꯛ ꯑꯣꯜꯂꯕ ꯃꯇꯨꯡꯗ ꯑꯩꯈꯣꯏꯁꯤ ꯉꯁꯥꯏꯒꯤ ꯀꯩꯅꯣꯅꯁꯨ ꯍꯥꯏꯕꯤꯈꯤꯕꯗꯨꯅꯤ꯫ ꯑꯩꯈꯣꯏꯗ ꯉꯁꯥꯏꯒꯤ ꯂꯧꯔꯤꯕ ꯄꯩꯁꯥ, ꯑꯗꯒꯤ ꯁꯕꯃꯤꯠ ꯇꯧꯔꯤꯕ ꯄꯩꯁꯥ ꯀꯣ, ꯑꯩꯈꯣꯏ ꯂꯧꯕꯗꯅ ꯑꯩꯈꯣꯏꯒꯤ ꯁꯦꯟꯇ꯭ꯔꯦꯜꯒꯤ ꯅꯣꯔꯝ ꯑꯗꯨꯝ ꯍꯥꯏꯔꯁꯤꯀꯣ, ꯃꯌꯥꯝꯅ 15, 7.5, 27ꯁꯤ ꯂꯧꯕ, ꯑꯗꯨꯒ ꯏꯚꯟ ꯌꯨꯇꯤꯂꯥꯏꯖꯦꯁꯟ ꯊꯥꯕ ꯃꯇꯝꯗꯅ ꯃꯁꯤ ꯁꯦꯝ ꯌꯨꯇꯤꯂꯥꯏꯖꯦꯁꯟꯁꯤꯗ ꯑꯗꯨꯝ ꯊꯥꯕ, ꯑꯗꯨꯒ ꯁꯣꯝꯗ ꯏꯝꯄ꯭ꯂꯤꯃꯦꯟꯇꯦꯁꯟꯗꯅ ꯂꯥꯟꯅ ꯇꯧꯕ꯫ ꯃꯁꯤ ꯇꯁꯦꯡꯅ ꯍꯥꯏꯔꯒꯗꯤ ꯌꯨꯅꯤꯚꯔꯁꯤꯇꯤꯒꯤ ꯁꯥꯏꯠꯇꯒꯤꯁꯨ ꯑꯩꯈꯣꯏꯗꯤ ꯑꯣꯖꯥꯅꯤ, ꯌꯥꯝ ꯀꯟꯅ ꯈꯪꯕꯗꯤ ꯅꯠꯇꯦ꯫ ꯈꯔ ꯀꯩꯒꯨꯝꯕ ꯈꯔꯗꯤ ꯑꯩꯈꯣꯏꯒꯤ ꯃꯤꯁꯇꯦꯛ ꯈꯔꯗꯤ ꯀꯃꯤꯠ ꯇꯧꯈ꯭ꯔꯦ ꯍꯥꯏꯕꯁꯤ ꯃꯁꯥꯅ ꯍꯥꯌꯔ ꯑꯣꯊꯣꯔꯤꯇꯤ, ꯉꯁꯥꯏꯒꯤ ꯃꯅꯤꯄꯨꯔ ꯌꯨꯅꯤꯚꯔꯁꯤꯇꯤꯒꯤ ꯑꯗꯒꯤ ꯁꯥꯏꯠꯇꯒꯤ꯫ ꯑꯩꯅ ꯊꯝꯅꯤꯡꯉꯤꯁꯦ ꯁꯤꯅꯤꯗ꯫ ꯇꯁꯦꯡꯅ, ꯌꯦꯁ, ꯃꯅꯤꯄꯨꯔ ꯌꯨꯅꯤꯚꯔꯁꯤꯇꯤꯁꯦ ꯑꯩꯈꯣꯏꯒꯤ ꯀꯩꯅꯣꯅꯁꯨ ꯍꯥꯏꯕꯤꯈꯤꯕ, ꯑꯩꯈꯣꯏ ꯑꯦꯗꯤꯇꯔ ꯁꯥꯍꯦꯕꯅꯁꯨ ꯍꯥꯏꯕꯤꯈꯤꯕꯗꯨ ꯌꯥꯝ ꯆꯨꯝꯕ ꯋꯥꯅꯤ꯫ ꯑꯩꯈꯣꯏꯒꯤ ꯄꯣꯄꯨꯂꯦꯁꯟꯒꯤ ꯀꯝꯄꯣꯅꯦꯟꯁꯤꯁꯨ ꯑꯩꯈꯣꯏ ꯌꯦꯡꯕ ꯌꯥꯝꯅ ꯃꯊꯧ ꯇꯥꯏ꯫ ꯁꯤ ꯈꯨꯗꯝ ꯑꯣꯏꯅ ꯍꯥꯏꯔꯕꯗ ꯑꯩꯈꯣꯏ ꯌꯦꯡꯉꯁꯤ, ꯑꯩꯈꯣꯏꯒ ꯅꯥꯏꯕꯔ ꯑꯣꯏꯅ ꯂꯩꯔꯤꯕ ꯅꯥꯒꯥꯂꯦꯟꯗ ꯀꯔꯤ ꯆꯠꯅꯒꯦ ꯍꯥꯏꯕꯁꯤꯃꯁꯨ ꯑꯩꯈꯣꯏ ꯌꯦꯡꯕ ꯌꯥꯏ꯫ ꯑꯗꯨꯒꯤꯁꯦ ꯑꯔꯨꯅꯥꯆꯜ ꯄ꯭ꯔꯗꯦꯁꯇ ꯀꯔꯤ ꯆꯠꯅꯩ, ꯑꯗꯨꯒꯤ ꯁꯦ ꯃꯦꯘꯥꯂꯌꯥꯗ ꯀꯔꯤ ꯆꯠꯅꯩ, ꯑꯗꯨꯒꯤ ꯏꯚꯟ ꯁꯦ ꯑꯩꯈꯣꯏ ꯁꯤꯛꯀꯤꯝꯗ ꯀꯔꯤ ꯆꯠꯅꯩ ꯍꯥꯏꯕꯁꯦ ꯑꯩꯈꯣꯏ ꯌꯦꯡꯕ ꯌꯥꯏ꯫ ꯃꯔꯝꯗꯤ ꯍꯥꯏꯔꯤꯕ ꯁ꯭ꯇꯦꯠꯁꯤꯡꯁꯤ ꯑꯩꯈꯣꯏ ꯁ꯭ꯄꯦꯁꯤꯐꯥꯏꯗ ꯅꯣꯔꯠ ꯏꯁ ꯍꯥꯏꯅ ꯗꯤꯐꯥꯏꯟ ꯇꯧꯔꯤꯕꯅꯤ꯫ ꯑꯗꯨꯒ ꯁ꯭ꯄꯦꯁꯤꯐꯥꯏꯗ ꯅꯣꯔꯠ ꯏꯁ ꯍꯥꯏꯕꯁꯤꯗ ꯑꯩꯈꯣꯏꯒꯤ ꯁ꯭ꯇꯦꯠꯀꯤ ꯔꯤꯖꯥꯔꯕꯦꯁꯟ ꯅꯣꯔꯝ ꯆꯠꯅꯅꯤ ꯍꯥꯏꯕꯁꯤꯗ 2012ꯅ ꯀꯩꯝꯇ ꯄꯜꯂꯝꯗꯕꯗꯩꯅꯦ ꯉꯁꯥꯏꯒꯤ ꯂꯥꯛꯏꯁꯦ꯫ ꯌꯦꯁ, 2012ꯁꯦ ꯑꯩ ꯉꯁꯥꯏ ꯍꯥꯏꯖꯈꯤꯗꯨ ꯀꯩꯗꯧꯕꯒꯤ ꯑꯦꯃꯦꯟ ꯇꯧꯔꯤꯅꯣ ꯍꯥꯏꯁꯦ꯫ ꯑꯗꯨꯅ ꯍꯧꯖꯤꯛ ꯂꯥꯛꯏꯁꯤ, ꯁꯦ ꯈꯨꯗꯝ ꯍꯥꯏꯗ ꯑꯩ ꯑꯦꯛꯖꯥꯝꯄꯜ ꯑꯃꯒ ꯄꯤꯖꯒꯦꯕꯀꯣ꯫ ꯁꯤ ꯍꯧꯖꯤꯛ ꯂꯩꯔꯤꯕ ꯀꯩꯅꯣꯁꯤꯗ, ꯁꯤ ꯅꯦꯍꯨꯁꯤꯒꯤ, ꯅꯦꯍꯨꯁꯤ ꯂꯩꯔꯤꯁꯤ ꯃꯥꯏ ST ꯄꯣꯄꯨꯂꯦꯁꯟꯁꯤ 86.1% ꯑꯩꯈꯣꯏ as per the census 2011ꯒꯤ ꯃꯈꯥ ꯂꯩꯕꯅꯤ꯫ ꯑꯗꯣ ꯃꯣꯏꯒꯤ ꯀꯩꯅꯣꯁꯤ 2016-17ꯒꯤ ꯄ꯭ꯔꯣꯁꯄꯦꯛꯇꯁꯇ ꯃꯣꯏꯅ ꯌꯥꯎꯔꯤꯁꯤ ꯀꯃꯥꯏꯅ ꯌꯥꯎꯒꯦꯕꯨ, ꯑꯣꯄꯟ ꯀꯦꯇꯦꯒꯣꯔꯤꯗ 40% ꯂꯩꯌꯦꯕ ꯃꯣꯏꯗ꯫ ꯑꯣꯄꯟ ꯀꯦꯇꯦꯒꯣꯔꯤ ꯍꯥꯏꯕꯁꯤ ꯃꯌꯥꯝ, ꯃꯁꯤ ꯖꯦꯅꯔꯦꯜ ꯍꯥꯏꯕ ꯅꯠꯇꯦꯀꯣ, ꯑꯣꯄꯟ ꯀꯦꯇꯦꯒꯣꯔꯤꯅꯤꯀꯣ꯫ STꯅꯁꯨ ꯑꯣꯄꯟꯗ ꯂꯥꯛꯄ ꯌꯥꯅꯤ, ACꯅꯁꯨ ꯌꯥꯅꯤ, OBCꯅꯁꯨ ꯌꯥꯅꯦꯕ꯫ 40%ꯅꯤ꯫ ꯑꯗꯨꯒ ꯂꯦꯝꯍꯧꯔꯤꯕ ꯀꯩꯅꯣꯁꯤꯅ ꯔꯤꯖꯥꯔꯚ ꯐꯣꯔ SC and STꯁꯤꯅ 50%ꯅꯦꯕ ꯂꯩꯔꯤꯁꯦ꯫ ꯑꯗꯨ ꯃꯥꯅꯁꯤ preferably will be given to the domicile of the Meghalaya ꯍꯥꯏꯕꯅꯦ꯫ ꯇꯁꯦꯡꯅ ꯍꯥꯏꯔꯒꯗꯤ ꯉꯁꯥꯏꯒꯤ ꯃꯦꯘꯥꯂꯌꯥꯗ ꯂꯩꯔꯤꯕ ꯉꯁꯥꯏꯒꯤ ꯔꯤꯖꯥꯔꯚꯦꯁꯟꯒꯤ ꯉꯁꯥꯏꯒꯤ ꯀꯝꯄꯣꯅꯦꯟ ꯑꯗꯨꯒꯤ 50% ꯑꯗꯒꯤ ꯉꯁꯥꯏ 40%, ꯕꯦꯂꯦꯟꯁ 10ꯁꯤꯅ ꯀꯗꯥꯏꯗ ꯂꯥꯛꯀꯦ ꯍꯥꯏꯗ ꯃꯣꯏꯒꯤ 3%ꯁꯤꯅ ꯑꯩꯈꯣꯏꯒꯤ ꯐꯤꯖꯤꯀꯦꯜꯂꯤ ꯍꯦꯟꯗꯤꯀꯦꯞꯀꯨꯝꯕ ꯃꯣꯏ ꯈꯔ ꯄꯤꯔꯤ, ꯑꯗꯒꯤ 7%ꯁꯤꯅ ꯌꯨꯅꯤꯚꯔꯁꯤꯇꯤ ꯀꯣꯇꯥ ꯍꯥꯏꯅ ꯇꯧꯔꯒ 10 ꯇꯧꯔꯒ 100 ꯁꯥꯕꯅꯦ ꯃꯣꯏꯅ ꯇꯧꯔꯤꯁꯦ꯫ ꯑꯗ ꯁꯤꯗꯤ ꯌꯦꯡꯉꯁꯦꯕ, ꯇꯁꯦꯡꯅ ꯍꯥꯏꯔꯤꯕ ꯀꯩꯅꯣꯁꯦ ꯁ꯭ꯇꯦꯠꯀꯤ ꯔꯤꯖꯥꯔꯚꯦꯁꯟ ꯄꯣꯂꯤꯁꯤꯗꯤ ꯅꯠꯇꯦꯕ꯫ ꯁ꯭ꯇꯦꯠꯀꯤ ꯃꯅꯤꯄꯨꯔꯗ ꯁ꯭ꯇꯦꯠꯀꯤ ꯔꯤꯖꯥꯔꯚꯦꯁꯟꯗ ꯑꯦꯗꯃꯤꯁꯟꯒꯤ ꯔꯤꯖꯥꯔꯚꯦꯁꯟ ꯄꯣꯂꯤꯁꯤꯗꯤ ꯂꯩꯇꯦꯕ꯫ ꯑꯗꯨꯒ ꯁꯤꯗꯤ ꯑꯣꯟꯂꯤ ꯏꯝꯄ꯭ꯂꯣꯏꯃꯦꯟꯒꯤ ꯔꯤꯖꯥꯔꯚꯦꯁꯟ ꯄꯣꯂꯤꯁꯤ ꯈꯛꯇꯅꯦꯕ ꯃꯅꯤꯄꯨꯔꯗ ꯂꯩꯔꯤꯁꯤ꯫ ꯑꯗꯨ ꯑꯦꯛꯁꯤꯅ ꯍꯥꯏꯔꯤꯗꯤ ꯁ꯭ꯇꯦꯠꯀꯤ ꯔꯤꯖꯥꯔꯚꯦꯁꯟ ꯄꯣꯂꯤꯁꯤ ꯑꯃ ꯑꯦꯗꯃꯤꯁꯟꯗ ꯅꯣꯇꯤꯐꯥꯏ ꯇꯧꯒꯗꯕꯅꯤ ꯍꯥꯏꯕꯅꯦꯕ꯫ ꯑꯗꯨ ꯍꯧꯖꯤꯛ ꯐꯥꯎꯗ ꯃꯅꯤꯄꯨꯔꯗ ꯍꯥꯏꯔꯤꯕ ꯑꯩꯈꯣꯏꯒꯤ ꯒꯦꯖꯦꯠꯇ ꯂꯩꯇꯦꯕ ꯑꯦꯗꯃꯤꯁꯟꯒꯤ ꯑꯣꯏꯕ꯫ ꯑꯃꯨꯛ ꯌꯦꯡꯉꯁꯤ, ꯁꯤꯒꯤꯁꯤꯗ ꯚꯦꯔꯤ ꯀ꯭ꯂꯤꯌꯥꯔ ꯑꯣꯏꯔꯦ꯫ ꯑꯃꯨꯛꯁꯨ ꯑꯩꯅ ꯁꯨꯝ ꯌꯦꯡꯕ ꯃꯇꯝꯗ ꯑꯩꯈꯣꯏꯒꯤ ꯔꯥꯖꯤꯕ ꯒꯥꯟꯙꯤ ꯌꯨꯅꯤꯚꯔꯁꯤꯇꯤꯁꯤ ꯇꯁꯦꯡꯅ ꯍꯥꯏꯔꯒꯗꯤ ꯑꯩꯈꯣꯏ ꯃꯅꯤꯄꯨꯔ ꯌꯨꯅꯤꯚꯔꯁꯤꯇꯤ, ꯑꯩ ꯏꯁꯥꯁꯨ ꯑꯣꯖꯥ ꯑꯣꯏꯖꯕꯅꯤ꯫ ꯑꯩ ꯁꯤꯗ ꯆꯍꯤ 2007ꯗꯒꯤ ꯑꯩ ꯂꯥꯛꯄꯅꯤ꯫ ꯃꯃꯥꯡꯗ ꯑꯩ ꯅꯥꯒꯥꯂꯦꯟꯗ ꯆꯍꯤ ꯀꯌꯥ ꯑꯃ ꯑꯣꯏꯔꯝꯃꯦ, ꯑꯗꯒꯤ ꯑꯁꯥꯝꯗ, ꯑꯁꯥꯝ ꯌꯨꯅꯤꯚꯔꯁꯤꯇꯤꯗ ꯑꯩ ꯑꯣꯏꯔꯨꯔꯦ, ꯃꯗꯤ ꯑꯩ ꯃꯤꯖꯣꯔꯥꯝꯗ ꯑꯣꯏ꯫ ꯃꯁꯤꯒꯤ ꯄ꯭ꯔꯣꯕ꯭ꯂꯦꯝꯁꯤ ꯃꯣꯏꯗ ꯊꯣꯛꯇꯦ꯫ ꯃꯣꯏꯒꯤ ꯄ꯭ꯔꯣꯁꯄꯦꯛꯇꯁꯇ ꯚꯦꯔꯤ ꯀ꯭ꯂꯤꯌꯥꯔ ꯀꯠ ꯑꯣꯏꯅ, ꯌꯥꯝꯅ ꯀ꯭ꯂꯤꯌꯥꯔ ꯑꯣꯏꯅ ꯏꯕ꯫ ꯏꯚꯟ ꯑꯔꯨꯅꯥꯆꯜꯒꯤꯁꯤ ꯌꯥꯝ ꯐꯖꯅ ꯃꯣꯏ ꯄ꯭ꯔꯣꯁꯄꯦꯛꯇꯁꯇ ꯑꯗꯨꯝ ꯌꯥꯎꯋꯦ꯫ ꯑꯗꯨ ꯍꯥꯏꯔꯤꯕ ꯄꯣꯠꯁꯦ ꯑꯩꯈꯣꯏꯒꯤ ꯃꯅꯤꯄꯨꯔ ꯌꯨꯅꯤꯚꯔꯁꯤꯇꯤꯗ ꯃꯁꯤ ꯐꯪꯗꯦꯕ꯫ ꯁꯤ ꯃꯣꯏꯅ ꯑꯃꯨꯛ ꯍꯥꯏꯔꯤꯁꯤ 60%ꯁꯤ, 60% ꯑꯃꯨꯛ ꯍꯦꯜꯂꯦ, 50ꯗꯒꯤ ꯍꯦꯜꯂꯦ꯫ ꯃꯣꯏ 60%ꯁꯤ ꯃꯣꯏꯅ ꯇꯧꯔꯤꯁꯤ STꯗ ꯄꯤ, ꯀꯩꯅꯣꯗ, ꯑꯔꯨꯅꯥꯆꯜꯗ 60%ꯁꯤ STꯅꯤ꯫ ꯍꯥꯏꯗꯤ ꯃꯣꯏꯒꯤ ꯄꯣꯄꯨꯂꯦꯁꯟꯗꯤ 60 ꯄꯣꯏꯟ, ꯃꯣꯏꯒꯤ ꯑꯦꯔꯥꯎꯟ 70%ꯒꯨꯝꯕꯅꯤ ꯃꯣꯏꯒꯤ꯫ ꯑꯗꯨꯒ ꯑꯩꯈꯣꯏ OBCꯅ ꯑꯩꯈꯣꯏꯒꯤ 9%ꯅꯤ ꯃꯣꯏꯅ ꯄꯤꯔꯤꯁꯤ, ꯑꯗꯨꯒꯤ 3%ꯅ SCꯅꯤ꯫ SC ꯀꯝꯃꯨꯅꯤꯇꯤꯁꯤ ꯏꯔꯩ ꯂꯩꯇꯕꯅꯤ, ꯑꯗꯨ ꯃꯣꯏ ꯁꯤ ꯄꯤꯔꯤ꯫ ꯑꯁꯨꯃꯥꯏꯅ ꯇꯧꯗꯅ ꯑꯩꯈꯣꯏꯒꯤ 5%ꯅ ꯑꯩꯈꯣꯏꯒꯤ ꯑꯦꯛꯁ ꯁꯥꯔꯚꯤꯁꯃꯦꯟꯒꯤ, 3%ꯅ ꯁꯨꯃꯥꯏꯅ ꯇꯧꯗꯅ, ꯑꯗꯒꯤ ꯂꯦꯝꯍꯧꯔꯤꯕ 20ꯁꯤꯅ ꯃꯣꯏ ꯄꯤꯔꯤꯁꯤ ꯑꯣꯄꯟ ꯁꯤꯠꯅꯤ꯫ ꯑꯣꯄꯟ ꯁꯤꯠꯅꯤ꯫ ꯑꯣꯄꯟ ꯁꯤꯠꯇ ꯀꯔꯤꯒꯨꯝꯕ ꯃꯤꯁꯤ ꯂꯥꯛꯇ꯭ꯔꯒꯗꯤ ꯉꯁꯥꯏꯒꯤ STꯗꯒꯤ ꯆꯪꯕ, ꯑꯗꯩ STꯒꯤꯁꯤ ꯂꯥꯛꯇ꯭ꯔꯒꯅ ꯑꯣꯄꯟꯗ ꯇꯧ ꯍꯥꯏꯅ, ꯍꯥꯏꯗꯤ ꯚꯦꯔꯤ ꯁꯤꯁꯇꯦꯃꯦꯇꯤꯀꯦꯜ ꯇꯧꯋꯦꯕ꯫ ꯑꯗꯨ ꯄ꯭ꯔꯣꯕ꯭ꯂꯦꯝꯁꯤ ꯀꯃꯥꯏꯅ ꯇꯧꯒꯦ ꯍꯥꯏꯗ, ꯏꯚꯟ ꯑꯩꯈꯣꯏ ꯅꯥꯒꯥꯂꯦꯟ ꯌꯨꯅꯤꯚꯔꯁꯤꯇꯤ ꯌꯦꯡꯉꯁꯦꯕ꯫ ꯅꯥꯒꯥꯂꯦꯟ ꯌꯨꯅꯤꯚꯔꯁꯤꯇꯤꯗꯁꯨ SCꯒ STꯒꯁꯦ 50% ꯑꯗꯨꯃꯥꯏꯅ ꯊꯝꯃꯦꯕ꯫ ꯑꯗꯨ ꯅꯥꯒꯥꯂꯦꯟꯒꯤ ꯁ꯭ꯇꯦꯠꯀꯤ ꯔꯤꯖꯥꯔꯚꯦꯁꯟ ꯄꯣꯂꯤꯁꯤꯗꯤ ꯀꯃꯥꯏꯅ ꯇꯧꯏ? ꯕꯦꯛꯋꯥꯔꯗ ꯀ꯭ꯂꯥꯁ, ꯑꯗꯒꯤ ꯅꯠꯇ꯭ꯔꯥ, ꯑꯦꯗꯚꯥꯟꯁ ꯍꯥꯏꯅ ꯃꯣꯏꯒꯤ ꯇꯣꯉꯥꯟꯕ ꯁ꯭ꯇꯦꯠꯀꯤ ꯔꯤꯖꯥꯔꯕꯦꯁꯟ ꯄꯣꯂꯤꯁꯤ ꯑꯃꯗꯤ ꯂꯩꯖꯩꯕ, ꯑꯗꯨ ꯏꯝꯄ꯭ꯂꯣꯏꯃꯦꯟꯒꯤꯅꯦꯕ꯫ ꯑꯗꯨ ꯏꯝꯄ꯭ꯂꯣꯏꯃꯦꯟꯒꯤ ꯔꯤꯖꯥꯔꯕꯦꯁꯟ ꯄꯣꯂꯤꯁꯤꯁꯤꯒ ꯑꯗꯨꯒꯤ ꯑꯦꯗꯃꯤꯁꯟꯒꯤ ꯔꯤꯖꯥꯔꯕꯦꯁꯟ ꯄꯣꯂꯤꯁꯤꯒ it's totally different. ꯑꯗꯨꯅ ꯃꯅꯤꯄꯨꯔ ꯒꯚꯔꯟꯃꯦꯟꯒꯤꯁꯨ ꯇꯁꯦꯡꯅ ꯍꯥꯏꯔꯒꯗꯤ, ꯃꯣꯏꯒꯤꯁꯨ ꯇꯁꯦꯡꯅ ꯍꯥꯏꯔꯒꯗ ꯃꯁꯤ ꯀꯅꯥꯒꯨꯝꯕ ꯁꯦꯛꯁꯟ ꯑꯃꯅ ꯃꯁꯤ ꯗꯤꯃꯥꯟ ꯇꯧꯔꯦ ꯍꯥꯏꯅ ꯁꯦꯛꯁꯟꯗꯨꯗ ꯇꯣꯡꯁꯤꯟꯕ ꯅꯠꯇꯕ, ꯑꯩꯈꯣꯏ ꯃꯁꯤ ꯀꯃꯥꯏꯅ ꯇꯧꯔꯒ ꯑꯦꯃꯤꯀꯦꯕꯜ ꯁꯣꯂꯨꯁꯟ ꯑꯃ ꯄꯨꯔꯛꯀꯅꯤ ꯍꯥꯏꯕ ꯒ꯭ꯔꯨꯞꯁꯤꯡꯁꯤ ꯐꯝꯃꯤꯟꯅꯔꯒ, ꯅꯦꯒꯣꯁꯤꯌꯦꯁꯟ ꯇꯧꯔꯒ, ꯀꯃꯤꯇꯤ ꯑꯃ ꯁꯦꯝꯃꯒ, ꯄꯣꯄꯨꯂꯦꯁꯟꯒꯤ ꯀꯩꯅꯣ ꯌꯦꯡꯉꯀꯥꯟꯗ ꯑꯩꯈꯣꯏ ꯐꯖꯅ ꯆꯠꯅꯕ ꯑꯗꯨꯝ ꯌꯥꯕ ꯄꯣꯠꯅꯦꯕ꯫ ꯂꯥꯛꯏꯕ ꯄꯣꯠꯇꯤ ꯉꯁꯥꯏꯒꯤ 2012ꯁꯤ ꯑꯦꯃꯦꯟ ꯇꯧꯕ ꯃꯇꯝꯁꯤꯗ ꯀꯔꯤꯒꯤꯗꯃꯛꯇ ꯑꯦꯃꯦꯟ ꯇꯧꯔꯤꯅ ꯍꯥꯏꯖꯈ꯭ꯔꯦꯗꯅ, ꯃꯣꯏꯅ ꯍꯥꯏꯁꯦ ꯁ꯭ꯄꯦꯁꯤꯐꯥꯏ ꯅꯣꯔꯠ ꯏꯁꯁꯤꯗ ꯏꯟ ꯑꯦꯅꯤ ꯀꯣꯁꯇ ꯁꯦꯗꯨꯜ ꯀꯥꯁ ꯑꯃꯁꯨꯡ ꯁꯦꯗꯨꯜ ꯇ꯭ꯔꯥꯏꯕꯀꯤ ꯍꯥꯟꯅ ꯂꯩꯖꯔꯝꯕ ꯃꯥꯒꯤ 2006ꯇ ꯂꯩꯔꯝꯕ ꯀꯩꯅꯣꯁꯦ ꯏꯚꯟ 50%ꯗꯒꯤ ꯍꯦꯜꯂꯛꯑꯒꯁꯨ ꯃꯁꯤ ꯁꯨꯛꯇꯥ ꯇꯥꯕ ꯌꯥꯔꯣꯏ ꯁꯤꯅꯦꯕ꯫ ꯃꯁꯤ ꯁꯨꯄ꯭ꯔꯤꯝ ꯀꯣꯔꯠꯀꯤ ꯃꯁꯤ ꯑꯣꯜꯔꯦꯗꯤ ꯁ꯭ꯇꯦꯟꯗꯤꯡ ꯀꯩꯅꯣ ꯑꯃꯁꯨ ꯂꯩꯈ꯭ꯔꯕꯅꯦꯕ, ꯁꯨꯄ꯭ꯔꯤꯝ ꯀꯣꯔꯠꯀꯤ ꯑꯣꯜꯔꯦꯗꯤ ꯂꯩꯔꯕꯅꯦꯕ꯫ ꯃꯔꯝꯗꯤ ꯊꯥꯀꯨꯔ ꯀꯩꯅꯣ ꯍꯥꯏꯕꯅꯤ, ꯑꯩ ꯀꯥꯎꯊꯣꯛꯈ꯭ꯔꯦ, ꯃꯥ ꯍꯥꯏꯁꯦ ꯀꯩ ꯍꯥꯏꯒꯦꯕꯨ, 15% ꯅꯠꯇ꯭ꯔꯒ 7.5ꯁꯦ ꯏꯟ ꯑꯦꯅꯤ ꯀꯦꯁꯇ ꯁ꯭ꯄꯦꯁꯤꯐꯥꯏ ꯅꯣꯔꯠ ꯏꯁꯇ ꯇꯥꯔꯛꯄ ꯁꯨꯡꯌꯥ ꯌꯥꯔꯣꯏ ꯁꯤꯅꯦꯕ ꯍꯥꯏꯔꯤꯁꯦ꯫ ꯑꯗꯨ ꯇꯥꯔꯗꯤ ꯃꯅꯤꯄꯨꯔꯗ ꯌꯦꯡꯉꯁꯦꯕ, ꯃꯅꯤꯄꯨꯔꯗ SC, yes, SC community ꯍꯥꯟꯅ ꯁꯤ ꯀꯩꯅꯣꯒꯨꯝꯕ, ꯑꯩꯈꯣꯏ ꯁꯦꯛꯃꯥꯏꯒꯨꯝꯕ ꯍꯥꯟꯅ ꯌꯥꯝꯅ ꯄꯤꯛꯏꯉꯩꯗꯗꯤ ꯀꯩꯁꯨ ꯇꯧꯔꯝꯗꯦ꯫ ꯍꯧꯖꯤꯛ ꯀꯛꯆꯤꯡ, ꯃꯣꯏꯔꯥꯡ, ꯑꯗꯒꯤ ꯊꯥꯡꯒ, ꯑꯗꯒꯤ ꯀꯛꯆꯤꯡ ꯈꯨꯅꯧ, ꯑꯗꯒꯤ ꯃꯌꯥꯝ ꯌꯥꯎꯁꯜꯂꯀꯥꯟꯗ ꯉꯁꯥꯏꯒꯤ ꯄꯣꯄꯨꯂꯦꯁꯟꯁꯤ ꯌꯥꯝꯈꯠꯂꯛꯑꯦꯗꯅ꯫ ꯍꯦꯟꯒꯠꯂꯛꯄ꯫ ꯑꯗꯨꯅ ꯃꯣꯏꯗꯤ ꯄꯤꯔꯤꯁꯤ ꯑꯣꯟꯂꯤ 2%꯫ ꯏꯚꯟ ꯑꯔꯨꯅꯥꯆꯜꯗ ꯐꯥꯎꯗ ꯉꯁꯥꯏꯒꯤ STꯒꯤ ꯀꯝꯃꯨꯅꯤꯇꯤ ꯂꯩꯔꯤ ꯐꯥꯎꯗ 3% ꯄꯤꯔꯒ ꯃꯅꯤꯄꯨꯔꯗ 2% ꯍꯥꯏꯕꯁꯦ ꯃꯁꯤ ꯑꯦꯗꯃꯤꯁꯟꯒꯤ ꯔꯤꯖꯥꯔꯕꯦꯁꯟ ꯄꯣꯂꯤꯁꯤ ꯅꯠꯇꯦꯕ꯫ This is only ꯖꯣꯕꯀꯤꯗꯃꯛꯇꯅꯦꯕ꯫ ꯑꯗꯨꯅ ꯉꯁꯥꯏꯒꯤ ꯃꯅꯤꯄꯨꯔꯁꯤꯗ, ꯃꯅꯤꯄꯨꯔ ꯌꯨꯅꯤꯚꯔꯁꯤꯇꯤꯗ ꯀꯩꯅꯣꯗ ꯑꯩ ꯁꯞꯄꯣꯔꯠ ꯇꯧꯖꯕ ꯅꯠꯇꯦꯀꯣ꯫ ꯑꯩꯅ ꯎꯖꯔꯤꯕ, ꯑꯩ ꯑꯦꯖ ꯑꯦ ꯇꯤꯆꯔ ꯑꯃ ꯑꯣꯏꯅ ꯎꯔꯤꯁꯤ, SCꯒꯤ ꯔꯤꯖꯥꯔꯕꯦꯁꯟ 2% ꯂꯥꯛꯑꯃꯤꯅ ꯃꯅꯤꯄꯨꯔ ꯌꯨꯅꯤꯚꯔꯁꯤꯇꯤꯗ 50 ꯌꯧꯕ ꯁꯤꯠꯁꯤ ꯑꯌꯥꯝꯕ ꯌꯥꯎꯗꯦ, ꯑꯌꯥꯝꯕ 20, 30 ꯁꯨꯃꯥꯏꯅ ꯂꯧꯕꯅꯦꯕ꯫ 50 ꯌꯧꯕ, 100 ꯌꯧꯕꯗꯤ ꯗꯤꯄꯥꯔꯠꯃꯦꯟ ꯑꯃꯅꯤ ꯈꯛꯇꯅꯦꯕ꯫ ꯑꯗꯨ SCꯒꯤ ꯔꯤꯖꯥꯔꯕꯦꯁꯟꯁꯤ ꯑꯦꯔꯥꯎꯟ, ꯔꯤꯖꯥꯔꯕꯦꯁꯟꯗ ꯆꯪꯕꯁꯤ 10 ꯐꯥꯎ ꯌꯧꯁꯤꯜꯂꯛꯇ꯭ꯔꯦꯕ꯫ ꯑꯣꯀꯦ, ꯑꯣꯀꯦ, ꯑꯣꯖꯥ ꯇꯣꯝꯕ, ꯁꯤꯒꯤ ꯄ꯭ꯔꯣꯕ꯭ꯂꯦꯝꯁꯤꯅꯅꯦꯕ ꯉꯁꯥꯏꯒꯤ ꯃꯌꯥꯝ ꯑꯃ ꯑꯣꯏꯔꯛꯏꯕ ꯐꯤꯕꯝꯁꯦ꯫ ꯑꯣꯏꯕ ꯐꯤꯕꯝꯁꯦ꯫ ꯉꯁꯤ ꯉꯔꯥꯡꯈꯛ ꯑꯣꯏꯔꯛꯄ ꯅꯠꯇꯦ, ꯅꯠꯇꯦ꯫ ꯍꯥꯟꯅꯗꯒꯤ ꯆꯃꯝꯅꯔꯒ ꯂꯥꯛꯈꯤꯕ ꯁꯤꯒꯤ ꯄꯣꯠꯁꯨ ꯃꯌꯥꯝ ꯌꯥꯎꯔꯦ꯫ ꯉꯁꯤꯒꯤ ꯑꯣꯏꯔꯛꯏꯕ ꯐꯤꯕꯝꯁꯤ ꯑꯣꯏꯍꯜꯂꯛꯄꯗ ꯃꯇꯦꯡ ꯑꯣꯏꯍꯜꯂꯛꯏꯁꯦ꯫ ꯇꯁꯦꯡꯅ ꯂꯣꯏꯁꯤꯜꯂꯛꯄꯗ ꯑꯩꯅ ꯉꯁꯥꯏ ꯍꯧꯖꯤꯛ ꯑꯗꯨꯝ ꯀꯩꯅꯣ ꯇꯧꯕꯅꯤ, ꯍꯧꯖꯤꯛꯀꯤ ꯑꯦꯖꯨꯀꯦꯁꯟ ꯃꯤꯅꯤꯁꯇꯔ, ꯃꯅꯤꯄꯨꯔꯒꯤ ꯑꯦꯖꯨꯀꯦꯁꯟ ꯃꯤꯅꯤꯁꯇꯔꯒꯤ ꯁꯥꯏꯠꯇꯒꯤꯁꯨ ꯑꯥꯗ HRD ꯃꯤꯅꯤꯁꯇꯔꯗ ꯆꯦ ꯅꯨꯡ ꯊꯥꯕ ꯂꯩꯔꯦ꯫ ꯑꯗꯨꯒ ꯃꯣꯏꯁꯨ ꯋꯤꯛ ꯂꯣꯡ, ꯋꯤꯛ ꯑꯃꯒꯤ ꯃꯇꯨꯡꯗꯗꯤ ꯃꯣꯏꯁꯨ ꯆꯞ ꯆꯥꯅ ꯃꯣꯏꯒꯤ ꯁ꯭ꯇꯦꯟ ꯑꯃ ꯈꯪꯍꯜꯂꯛꯀꯗꯧꯗꯤ ꯃꯥꯜꯂꯦ꯫ ꯂꯥꯛꯏꯕ ꯋꯥꯐꯝꯗꯤ, ꯍꯥꯏꯔꯤꯕ ꯆꯞ ꯆꯥꯕ ꯔꯤꯖꯔꯕꯦꯁꯟꯒꯤ ꯅꯣꯔꯝꯁꯦ ꯍꯧꯖꯤꯛꯇꯤ ꯆꯌꯦꯠꯅꯕ ꯃꯌꯥꯝ ꯂꯩꯔꯦ꯫ ꯏꯁꯝ ꯁꯝꯅ ꯍꯥꯏꯔꯀꯥꯟꯗ ꯀꯅꯥꯅ ꯆꯨꯝꯕ ꯂꯥꯟꯕ ꯃꯗꯨ ꯍꯦꯛꯇ ꯋꯥꯌꯦꯜꯂꯒ ꯄꯨꯊꯣꯛꯄꯗꯁꯨ ꯈꯔꯗꯤ ꯃꯇꯝ ꯆꯪꯒꯅꯦꯅ ꯈꯜꯂꯤ꯫ ꯁ꯭ꯋꯥꯏꯗ UGCꯒꯤ, HRDꯒꯤ, ꯑꯗꯒꯤ ꯁ꯭ꯇꯦꯠꯀꯤꯁꯨ ꯂꯩꯕ ꯃꯌꯥꯝꯁꯤꯒꯤ ꯂꯣꯏ ꯄꯨꯟꯁꯤꯜꯂꯀꯥꯟꯗ ꯑꯃꯈꯛꯇꯤ ꯄꯨꯊꯣꯛꯄ ꯑꯃꯗꯤ ꯃꯊꯧ ꯇꯥꯗꯧ ꯃꯥꯜꯂꯦ꯫ ꯌꯥꯝ ꯆꯃꯝꯅꯅ ꯁꯨꯝ ꯀꯨꯏꯅ ꯆꯠꯄꯗꯤ ꯌꯥꯗꯧ ꯃꯥꯟꯗꯦ꯫ ꯑꯗꯨꯕꯨ ꯍꯧꯖꯤꯛ ꯍꯧꯖꯤꯛ ꯁꯤꯒꯤ ꯂꯥꯛꯀꯗꯧꯕ, ꯔꯤꯖꯜ ꯑꯃ ꯂꯥꯛꯀꯗꯧꯕꯁꯤꯁꯨ ꯃꯇꯝ ꯆꯪꯒꯗꯧꯕꯅꯤꯅ, ꯌꯨꯅꯤꯚꯔꯁꯤꯇꯤꯒꯤ ꯂꯩꯔꯤꯕ ꯐꯤꯕꯝ, ꯍꯥꯏꯗꯤ ꯆꯞ ꯆꯥꯅ ꯌꯥꯝ ꯄꯤꯁꯐꯨꯜ ꯑꯣꯏꯕ ꯑꯦꯀꯥꯗꯃꯤꯛ ꯑꯦꯠꯃꯣꯁꯐꯤꯌꯔꯁꯤ ꯀꯔꯤ ꯁꯖꯦꯁꯟ ꯊꯝꯕꯤꯅꯤꯡꯉꯤ ꯍꯟꯖꯤꯜꯂꯛꯅꯕꯒꯤ ꯐꯤꯕꯝꯁꯦ? ꯑꯁ, ꯑꯩꯈꯣꯏꯁꯤ ꯁꯦꯟꯇ꯭ꯔꯦꯜ ꯌꯨꯅꯤꯚꯔꯁꯤꯇꯤ, ꯃꯅꯤꯄꯨꯔ ꯌꯨꯅꯤꯚꯔꯁꯤꯇꯤ ꯀꯧꯔꯁꯨ ꯁꯦꯟꯇ꯭ꯔꯦꯜꯂꯤ ꯐꯟꯗꯦꯗ ꯌꯨꯅꯤꯚꯔꯁꯤꯇꯤ ꯑꯣꯏꯔꯕꯅꯤꯅ, ꯃꯣꯏ ꯌꯨꯅꯤꯌꯟ HRD ꯃꯤꯅꯤꯁꯇꯔꯅ ꯇꯨꯃꯤꯟꯅ ꯁꯨꯝ ꯌꯦꯡꯗꯨꯅ ꯂꯩꯊꯣꯛꯄꯗꯤ ꯌꯥꯔꯣꯏ꯫ ꯌꯥꯝ ꯊꯨꯅ ꯃꯣꯏ ꯂꯥꯛꯀꯗꯕꯅꯤ꯫ ꯏꯃꯤꯗꯤꯌꯦꯠ ꯑꯦꯇꯦꯟꯁꯟꯁꯤ ꯄꯤꯒꯗꯕꯅꯤ꯫ ꯃꯅꯤꯄꯨꯔ ꯒꯣꯔꯃꯦꯟꯒ ꯀꯔꯤ ꯀꯔꯝꯍꯥꯏꯅ ꯇꯧꯔꯒ ꯑꯣꯜ ꯁꯦꯛꯁꯟꯁ, ꯍꯧꯖꯤꯛꯀꯤ ꯋꯥꯔꯤꯡ ꯒ꯭ꯔꯨꯞꯁ ꯃꯌꯥꯝꯁꯦ ꯍꯥꯏꯇꯥꯔꯦ, ꯑꯠꯁꯝ ꯍꯥꯏꯔꯣ, ꯃꯣꯏ ꯃꯌꯥꯝꯁꯤ ꯀꯧꯔꯣ꯫ Then ꯁꯨꯝ ꯈꯟꯅꯗꯅ ꯂꯩ ꯌꯥꯄꯣꯟꯇꯦ꯫ ꯑꯁꯤ ꯗꯔꯀꯥꯔ ꯂꯩꯔꯒꯗꯤ ꯌꯨꯅꯤꯚꯔꯁꯤꯇꯤ ꯁꯤꯅ ꯌꯥꯔꯣꯏ, ꯑꯃꯁꯨ ꯂꯤꯡꯈꯠꯄ ꯗꯔꯀꯥꯔ ꯂꯩ꯫ ꯑꯗꯨ ꯑꯣꯏꯔꯒꯗꯤ ꯃꯣꯏꯅ ꯁꯨꯝ ꯌꯦꯡꯗꯅ ꯂꯩꯕꯗꯤ ꯌꯥꯔꯣꯏ꯫ ꯃꯔꯝꯗꯤ ꯃꯅꯤꯄꯨꯔ ꯒꯣꯔꯃꯦꯟꯅꯁꯨ ꯁꯣꯜꯕ ꯇꯧꯕ ꯉꯝꯕ ꯅꯠꯇꯦ ꯁꯤ ꯄ꯭ꯔꯣꯕ꯭ꯂꯦꯝꯁꯤꯗꯤ꯫ ꯃꯔꯝꯗꯤ ꯄꯩꯁꯥꯗꯨ ꯃꯅꯤꯄꯨꯔ ꯒꯣꯔꯃꯦꯟꯅ ꯄꯤꯕ ꯅꯠꯇꯦ, ꯁꯤꯗꯤ ꯑꯥꯗꯩ ꯄꯤꯔꯛꯏꯕꯅꯤ꯫ ꯑꯗꯨꯅ ꯃꯣꯏ HRD minister ꯌꯥꯝ ꯊꯨꯅ ꯂꯥꯛꯀꯗꯕꯅꯤ ꯏꯝꯐꯥꯜꯗ꯫ ꯑꯗꯨꯒ ꯋꯥꯔꯤꯡ ꯒ꯭ꯔꯨꯞꯁꯤꯡꯁꯤ ꯎꯅꯒꯗꯕꯅꯤ꯫ ꯀꯗꯥꯏꯗ ꯀꯔꯤ ꯁꯣꯏꯔꯤ, ꯀꯗꯥꯏꯗ ꯀꯔꯤ ꯂꯥꯜꯂꯤ ꯍꯥꯏꯕꯗꯣ ꯑꯩꯈꯣꯏꯅꯗꯤ ꯍꯥꯟꯅ ꯈꯟꯊꯍꯧꯗ꯭ꯔꯦ꯫ ꯈꯟꯊꯍꯧꯗ꯭ꯔꯦꯗꯤ ꯁꯦꯟꯇ꯭ꯔꯦꯜ ꯌꯨꯅꯤꯚꯔꯁꯤꯇꯤ ꯑꯣꯜꯂꯀꯥꯟꯗ ꯀꯔꯤ ꯄ꯭ꯔꯣꯕ꯭ꯂꯦꯝꯁꯤ ꯊꯣꯔꯛꯄ ꯌꯥꯏ ꯍꯥꯏꯁꯦ ꯍꯥꯟꯅ ꯈꯟꯊꯍꯧꯗ꯭ꯔꯦꯕ ꯑꯩꯈꯣꯏꯗꯤ꯫ ꯑꯩꯈꯣꯏꯒꯤꯗꯤ ꯁꯨꯝ ꯃꯅꯤꯄꯨꯔ ꯒꯣꯔꯃꯦꯟꯁꯤꯅ ꯇꯣꯂꯣꯞ ꯄꯤꯕ ꯉꯝꯗꯕꯅꯤꯅ ꯁꯦꯟꯇ꯭ꯔꯦꯜ ꯌꯨꯅꯤꯚꯔꯁꯤꯇꯤ ꯑꯣꯏꯔꯒ ꯇꯣꯂꯣꯞ ꯆꯥꯡ ꯅꯥꯏꯅ ꯐꯪꯒꯅꯤ ꯍꯥꯏꯕ ꯋꯥꯈꯜꯂꯣꯝꯗ ꯂꯣꯏ ꯆꯠꯈꯤꯕꯅꯦꯕ ꯌꯨꯅꯤꯚꯔꯁꯤꯇꯤ ꯗꯤꯃꯥꯟ ꯇꯧꯕꯁꯦ꯫ ꯑꯌꯥꯝꯕꯅ ꯃꯇꯝꯗꯨꯗ ꯇꯧꯈꯤꯕꯁꯦ, "ꯑꯩꯒꯤ ꯇꯥꯏꯝ ꯃꯇꯝꯗ ꯌꯨꯅꯤꯚꯔꯁꯤꯇꯤ ꯑꯣꯟꯊꯣꯛꯀꯦ, ꯁꯦꯟꯇꯔ ꯑꯣꯟꯊꯣꯛꯀꯦ", ꯑꯇꯩ ꯀꯩꯁꯨ ꯋꯥꯈꯜꯗ ꯑꯇꯩ ꯑꯣꯏꯔꯝꯗꯧ ꯃꯥꯟꯗꯦ꯫ ꯇꯣꯂꯣꯞ ꯆꯥꯡ ꯅꯥꯏꯅ ꯐꯪꯒꯨꯝꯕ, then ꯑꯇꯩ ꯑꯇꯩ ꯑꯗꯣꯝꯗ ꯁꯨꯝ ꯆꯠꯂꯝꯗꯧ ꯃꯥꯜꯂꯤ꯫ ꯀꯔꯤ ꯄ꯭ꯔꯣꯕ꯭ꯂꯦꯝ ꯊꯣꯔꯛꯀꯅꯤ ꯍꯥꯏꯁꯤ ꯎꯔꯝꯒꯗꯧ ꯃꯥꯟꯗꯦ꯫ ꯍꯧꯖꯤꯛ ꯄ꯭ꯔꯣꯕ꯭ꯂꯦꯝꯁꯦ ꯊꯣꯔꯛꯑꯕꯅꯤꯅ, ꯍꯧꯖꯤꯛ ꯃꯟꯇ꯭ꯔꯤ ꯔꯇꯟꯅ HRD ꯃꯟꯇ꯭ꯔꯤ ꯃꯤꯅꯤꯁꯇꯔ ꯎꯅꯔꯨꯔꯦ ꯍꯥꯏꯔꯦ, ꯃꯥ ꯌꯥꯝ ꯊꯨꯅ ꯂꯥꯛꯀꯗꯕꯅꯤ꯫ ꯑꯗꯨꯒ ꯍꯧꯖꯤꯛꯀꯤ ꯎꯅꯔꯒ ꯁꯨꯃꯥꯏꯅ ꯏꯔꯥꯡ ꯂꯩꯕ ꯌꯥꯄꯣꯟꯇꯦ꯫ ꯃꯅꯤꯄꯨꯔ ꯏꯔꯥꯡꯅ ꯍꯧꯕ ꯂꯝꯁꯤꯗ, then ꯑꯩꯈꯣꯏ ꯇ꯭ꯔꯥꯏꯕꯦꯜ ꯄꯤꯄꯜꯁꯤꯡꯁꯨ ꯃꯣꯏꯒꯤ ꯁꯦꯟꯇꯤꯃꯦꯟꯗꯣ ꯑꯣꯐꯦꯟ ꯇꯧꯕ ꯌꯥꯗꯦ꯫ ꯅꯨꯡꯉꯥꯏꯅ ꯃꯣꯏꯁꯨ ꯂꯥꯏꯔꯤꯛ ꯇꯝꯒꯦ ꯍꯥꯏꯕꯁꯤꯗ ꯇꯝꯐꯝ ꯄꯤꯗꯕꯁꯦ, ꯁꯤꯅꯤ ꯁꯤ ꯌꯥꯝ ꯋꯥ ꯌꯥꯝ ꯀꯥꯏꯔꯤꯁꯦ꯫ ꯂꯥꯏꯔꯤꯛ ꯇꯝꯐꯝ ꯄꯤꯒꯗꯕꯅꯤ, ꯑꯩꯈꯣꯏ ꯊꯕꯛꯁꯨ ꯄꯤꯅꯅꯕ ꯍꯣꯠꯅꯒꯗꯕꯅꯤ꯫ ꯁꯤ ꯁꯣꯜꯕ ꯇꯧꯕ ꯉꯝꯅꯅꯕ ꯀꯔꯤ ꯇꯧꯒꯗꯒꯦ ꯍꯥꯏꯕꯗꯨ ꯌꯥꯝ ꯊꯨꯅ ꯏꯃꯤꯗꯤꯌꯦꯠ ꯑꯦꯇꯦꯟꯁꯟ ꯑꯃ ꯄꯤꯒꯗꯕꯅꯤ ꯍꯥꯏꯕ ꯇꯥꯏ꯫ Thank you, thank you. ꯑꯣꯖꯥ ꯇꯣꯝꯕ, ꯉꯁꯤ ꯏꯝꯄꯦꯛ ꯅ꯭ꯌꯨꯁꯀꯤ ꯃꯅꯨꯡ ꯍꯨꯠꯅꯗ ꯃꯇꯝ ꯆꯥꯅ ꯂꯥꯛꯄꯤꯕ, ꯈꯟꯅ ꯅꯩꯅꯕꯁꯦ ꯃꯄꯨꯡ ꯐꯥꯍꯟꯕꯒꯤꯗꯃꯛꯇ ꯌꯥꯝ ꯅꯨꯡꯉꯥꯏꯖꯩ꯫ ꯑꯃꯨꯛ ꯍꯟꯅ ꯊꯥꯒꯠꯆꯔꯤ꯫ ꯊꯥꯒꯠꯆꯔꯤ꯫ ꯖꯣꯁꯦꯐ, ꯊꯕꯛꯄꯨꯗꯤ ꯌꯥꯝ ꯆꯤꯟꯕꯅꯤ, ꯉꯁꯤ ꯃꯤꯇꯤꯡ ꯅꯨꯡ ꯂꯩꯕ ꯈꯣꯠꯄ, ꯑꯗꯣ ꯑꯩ ꯀꯟꯅ ꯍꯥꯏꯃꯟꯕꯗꯒꯤ ꯉꯁꯤ ꯂꯥꯛꯄꯤꯕ ꯃꯄꯨꯡ ꯐꯥꯍꯟꯕꯒꯤꯗꯃꯛꯇ ꯌꯥꯝ ꯅꯨꯡꯉꯥꯏꯖꯩ꯫ ꯑꯃꯨꯛ ꯍꯟꯅ ꯊꯥꯒꯠꯆꯔꯤ ꯖꯣꯁꯦꯐꯄꯨꯁꯨ, ꯑꯗꯨꯒ ꯇꯥꯃꯣ ꯁꯥꯟꯇꯣꯝꯕꯕꯨꯁꯨ ꯁꯖꯦꯁꯟ ꯑꯗꯨꯒ ꯑꯥꯏꯗꯤꯌꯥ ꯃꯌꯥꯝ ꯑꯃ ꯊꯝꯕꯤꯕꯒꯤꯗꯃꯛꯇ ꯑꯩꯅ ꯑꯔꯣꯏꯕꯗ ꯑꯃꯨꯛ ꯍꯟꯅ ꯊꯥꯒꯠꯆꯔꯤ ꯇꯥꯃꯣ꯫ ꯉꯁꯤꯒꯤꯗꯃꯛꯇ ꯑꯣꯏꯅꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤꯗ ꯂꯣꯏꯁꯤꯟꯖꯅꯕꯒꯤ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯁꯤꯡꯒꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯑꯣꯖꯥ꯫